ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯌꯥꯝꯅ ꯅꯨꯡꯉꯥꯏꯔꯕ ꯐꯨꯡꯒꯥ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯩꯀꯥꯏ ꯅꯨꯄꯤ ꯀꯣꯏꯔꯨꯕꯒꯤ ꯗꯁꯥ꯫ ꯋꯥꯔꯤ ꯑꯁꯤꯕꯨ ꯏꯕꯤꯔꯛꯄꯅ ꯑꯊꯧꯕ ꯃꯤꯇꯩ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯄꯥꯛꯄ ꯃꯕꯨꯛ ꯌꯥꯝꯅ ꯆꯝꯖꯕ ꯄꯥꯈꯪ ꯃꯆꯥꯅꯤ꯫ ꯃꯍꯥꯛ ꯄꯨꯛꯆꯦꯜ ꯆꯥꯎꯏ, ꯑꯗꯨꯕꯨ ꯈꯔ ꯄꯪꯉꯤ꯫ ꯂꯥꯏꯔꯕ ꯃꯃꯥ ꯃꯄꯥꯒꯤ ꯃꯆꯥ ꯑꯣꯏꯔꯝꯕꯅ ꯃꯥ ꯉꯁꯤ ꯐꯥꯎꯕ ꯃꯥꯒꯤ ꯑꯅꯤꯡꯕ ꯈꯔꯇ ꯐꯥꯎꯕ ꯊꯨꯡꯖꯔꯝꯗꯦ꯫ ꯅꯣꯡꯃ ꯄꯥꯛꯄ ꯂꯩꯀꯥꯏꯒꯤ ꯌꯨꯝ ꯑꯃ ꯁꯥꯕ ꯌꯥꯎꯔꯤ꯫ ꯄꯥꯛꯄꯗꯨ ꯀꯥꯏꯗꯅꯣꯃ ꯁꯨꯒꯠ ꯁꯨꯒꯠꯇꯅ ꯌꯦꯡꯂꯤꯉꯩ ꯃꯄꯥ ꯇꯣꯃꯥꯜꯅ ꯄꯥꯛꯄꯗ ꯇꯞꯅ, "ꯏꯕꯣ, ꯅꯪꯕꯨ ꯌꯨꯝꯊꯛꯇꯒꯤ ꯇꯥꯕ ꯇꯥꯔꯦꯅꯦ꯫" "ꯕꯥꯕꯥ, ꯑꯩ ꯃꯈꯥꯗ ꯑꯣꯏꯅ ꯁꯨꯔꯣꯔꯥ?" "ꯍꯩ, ꯃꯈꯥꯗ ꯁꯨꯕ ꯌꯥꯕ ꯊꯕꯛ ꯂꯩꯇ꯭ꯔꯦ꯫ ꯆꯦꯛꯁꯨ ꯂꯩꯉꯣꯏꯁꯨ ꯃꯊꯛꯇ ꯂꯣꯏꯅ ꯂꯩꯔꯦ꯫ ꯅꯠꯇ꯭ꯔꯒ ꯏꯁꯤꯡ ꯈꯤꯇ ꯂꯧꯒꯦꯒ ꯂꯧꯔꯨꯆꯣ꯫" "ꯍꯣꯏ ꯕꯥꯕꯥ, ꯑꯩ ꯀꯨꯝꯊꯔꯒꯦ꯫" "ꯇꯥꯅꯤꯀꯣ ꯏꯕꯣ, ꯌꯨꯝꯁꯦ ꯋꯥꯡꯉꯤ꯫" "ꯕꯥꯕꯥ, ꯑꯩꯗꯤ ꯆꯣꯡꯊꯈ꯭ꯔꯁꯤꯔꯕꯨ ꯈꯜꯂꯤꯕꯅꯤ꯫" "ꯍꯥꯏꯍꯩꯗꯦꯅꯦ ꯏꯕꯣ ꯅꯪꯕꯣ, ꯃꯇꯨꯡ ꯑꯗꯨꯝꯅ ꯍꯥꯏꯅꯨ꯫" ꯄꯥꯛꯄꯅ ꯊꯕꯛ ꯁꯨꯔꯤꯕ ꯏꯃꯨꯡꯗꯨꯒꯤ ꯃꯆꯥꯅꯨꯄꯤ ꯃꯣꯟꯅ ꯁꯦꯡꯒꯥꯎ ꯂꯥꯛꯄꯤ ꯑꯃ ꯂꯩ꯫ ꯀ꯭ꯋꯥ ꯇꯂꯞꯅ ꯌꯥꯍꯧꯗ꯭ꯔꯤꯉꯩꯗ ꯆꯤꯟ ꯁꯦꯡꯕꯤ ꯑꯃ, ꯃꯃꯤꯡꯅ ꯑꯍꯣꯡꯕꯤ ꯀꯧꯏ꯫ ꯑꯍꯣꯡꯕꯤꯗꯨ ꯃꯃꯤꯠꯇꯨ ꯄꯥꯡꯊꯣꯛꯇꯅ ꯃꯥꯒꯤ ꯃꯣꯟ ꯃꯈꯥꯗ ꯀꯔꯤ ꯀꯔꯤꯅꯣ ꯃꯥꯔꯤ꯫ "ꯀꯥꯏꯗ ꯂꯩꯈ꯭ꯔꯒꯦ ꯇꯧꯔꯤꯁꯤꯕꯣ?" ꯃꯥꯅ ꯃꯥꯔꯤꯕꯗꯨ ꯇꯂꯞꯅꯤ꯫ ꯑꯍꯣꯡꯕꯤꯗꯨ ꯃꯃꯤꯠꯇꯨ ꯎꯏꯔꯤ ꯎꯏꯔꯤ ꯇꯂꯞꯇꯨ ꯃꯌꯥꯅ ꯁꯦꯠꯇꯠꯂꯒ ꯀꯥꯡꯉꯥ ꯃꯥꯟꯕ ꯃꯈꯅꯥꯎꯗꯨ ꯀꯥꯊꯣꯛꯂꯒ ꯍꯩꯖꯤꯜꯂꯤ꯫ ꯑꯗꯨꯒ ꯑꯃꯨꯛ ꯇꯨꯝꯈ꯭ꯔꯦ꯫ ꯃꯄꯥꯟꯗ ꯄꯥꯛꯄꯅ, "ꯏꯗꯣꯝꯆꯥ! ꯅꯥꯎꯕꯤ! ꯆꯦꯆꯦ!" ꯏꯃꯨꯡꯗꯒꯤ ꯑꯍꯣꯡꯕꯤꯅ, "ꯀꯩꯅꯣ? ꯀꯅꯥꯅꯣ? ꯃꯤ ꯂꯩꯇꯤꯌꯦ꯫" "ꯑꯁ, ꯃꯤ ꯂꯩꯇꯦ꯫ ꯅꯥꯎꯕꯤ, ꯄꯨꯡ 1 ꯇꯥꯔꯦ, ꯍꯧꯖꯤꯛꯐꯥꯎ ꯍꯧꯒꯠꯇ꯭ꯔꯤꯕꯣ?" "ꯗꯥꯄꯥ, ꯅꯪ ꯑꯩꯈꯣꯏꯒꯤ ꯆꯥꯛ ꯑꯝꯇ ꯊꯣꯡꯕꯤꯔꯝꯃꯨ꯫" "ꯑꯦ, ꯅꯪ ꯌꯥꯍꯧꯗꯨꯗꯤ ꯁꯣꯔ ꯃꯅꯝ ꯅꯝꯊꯤꯕꯅ ꯂꯣꯏꯔꯅꯤꯌꯦ꯫ ꯑꯥꯏ, ꯈꯨꯝꯂꯛꯇ꯭ꯔꯦꯅꯦ꯫ ꯅꯨꯃꯤꯗꯥꯡ ꯃꯣꯕꯥꯏꯜ ꯃꯦꯠ ꯂꯩꯔꯝꯗꯣꯏꯅꯦꯕ, ꯈꯪꯉꯦꯕꯁꯦ꯫" ꯄꯥꯛꯄꯁꯨ ꯃꯣꯟꯗ꯭ꯔꯪ ꯑꯃꯗ ꯃꯇꯣꯝꯇ, "ꯑꯩꯒꯤꯗꯤ ꯈꯨꯠꯁꯨꯃꯟ ꯁꯦꯡꯅ ꯂꯧꯕꯤꯔꯣꯏꯗ ꯑꯍꯣꯡꯕꯤ꯫ ꯌꯥꯎꯔꯤ ꯃꯔꯨꯞꯁꯤꯁꯨ ꯍꯦꯛ ꯐꯥꯎꯕꯒ ꯅꯣꯏ ꯌꯨꯝ ꯁꯥꯕꯗ ꯃꯇꯦꯡ ꯄꯥꯡꯁꯤꯜꯂꯗꯣꯏꯅꯤ꯫ ꯅꯣꯏ ꯆꯦ ꯂꯨꯍꯣꯡꯕ ꯅꯪꯅꯕ ꯌꯨꯝꯁꯦ ꯁꯥꯕ ꯂꯣꯏꯁꯤꯟꯕ ꯉꯝꯕ꯭ꯔꯥ ꯌꯦꯡꯒꯦ꯫" ꯄꯥꯛꯄꯗꯨ ꯌꯨꯝꯊꯛꯇ ꯆꯦꯟꯈꯠꯂꯛꯏ꯫ "ꯄꯥꯕ, ꯃꯣꯏ ꯃꯤ ꯀꯅꯥꯝꯇ ꯂꯩꯇ ꯃꯥꯜꯂꯦ꯫ ꯍꯥꯏ, ꯅꯗꯣꯝꯆꯥ ꯀꯀꯥ ꯍꯣꯏꯗꯣ ꯃꯈꯣꯟ ꯃꯋꯥꯒ ꯇꯥꯗꯕ꯭ꯔꯥꯅꯦ? ꯑꯩꯗꯤ ꯁꯦꯜ ꯈꯔ ꯍꯥꯏꯒꯦ ꯇꯧꯔꯒ꯫ ꯃꯣꯏꯅ ꯁꯨꯃꯥꯏꯅ ꯁꯨꯝ ꯇꯧꯔꯗꯤ ꯑꯩꯗꯤ ꯊꯕꯛ ꯃꯐꯝ ꯍꯣꯡꯂꯒꯦ ꯍꯥꯏꯅꯤ꯫" ꯄꯥꯛꯄꯗꯨ ꯃꯄꯥꯒꯤ ꯋꯥꯗꯨ ꯀꯔꯤꯃꯠꯇ ꯈꯨꯝꯗꯦ꯫ ꯃꯔꯝꯗꯤ ꯄꯥꯛꯄꯗꯤ ꯃꯄꯥ ꯌꯥꯎꯗꯕꯅ ꯍꯦꯟꯅ ꯐꯔꯦ ꯈꯜꯂꯤ ꯌꯨꯝ ꯁꯥꯕꯗꯨ꯫ ꯄꯥꯛꯄꯗꯨ ꯃꯇꯣꯝꯇ, "ꯑꯩꯗꯤ ꯇꯣꯛꯈ꯭ꯔꯣ ꯁꯤꯅꯤ꯫ ꯅꯥꯎꯕ ꯍꯣꯏ ꯑꯕꯣꯊꯤ ꯍꯣꯏꯗ ꯍꯥꯏꯔꯒ ꯗꯤꯟ ꯂꯦꯟ ꯂꯦꯟꯗꯅ ꯁꯨꯍꯧꯔꯒꯦ ꯁꯤꯅꯤ ꯌꯨꯝꯁꯦ ꯁꯤꯗ ꯑꯗꯨꯝ꯫" ꯅꯣꯡꯉꯥꯟꯕꯒ ꯃꯄꯥꯗꯣ ꯊꯕꯛ ꯁꯨꯕ ꯌꯥꯎꯔꯔꯣꯏ ꯍꯥꯏꯗꯅ ꯄꯥꯛꯄꯈꯛ ꯑꯍꯣꯡꯕꯤ ꯍꯣꯏꯗ ꯌꯨꯝ ꯁꯥꯕ ꯂꯥꯛꯏ꯫ ꯑꯍꯣꯡꯕꯤꯒꯤ ꯃꯃꯥ, ꯃꯆꯥꯅꯨꯄꯤꯒꯤ ꯅꯨꯄꯥ ꯈꯟꯕꯗ ꯃꯃꯤꯡ ꯆꯠꯄꯤ ꯇꯅꯧꯕꯤꯗꯣ ꯃꯆꯥꯅꯨꯄꯤ ꯑꯍꯜꯗ ꯇꯥꯕꯗ ꯅꯥꯀꯣꯡ ꯏ ꯇꯥꯕ ꯄꯥꯎꯇꯥꯛ ꯈꯔ ꯈꯗꯥꯡ ꯅꯣꯝꯂꯤ꯫ "ꯍꯥꯏ, ꯏꯕꯦꯝꯃ, ꯅꯪꯒꯤ ꯅꯨꯄꯥꯗꯨꯗ ꯍꯥꯏꯌꯨ, ꯌꯨꯝ ꯁꯥꯕ ꯂꯣꯏꯗ꯭ꯔꯤꯕ ꯐꯥꯎꯕ ꯆꯦꯟꯕ ꯌꯥꯈꯤꯔꯣꯏꯗꯅ꯫ ꯃꯥꯅ ꯌꯨꯝ ꯁꯥꯕꯗ ꯄꯨꯊꯣꯛꯂꯤꯕ ꯁꯦꯜꯁꯦ ꯂꯨꯄꯥ ꯀꯌꯥꯃꯨꯛꯇꯤ ꯁꯨꯔꯝꯂꯅꯤ? ꯂꯥꯈ 6ꯃꯨꯛ ꯑꯣꯏꯔꯝꯒꯗ꯭ꯔꯥ?" ꯃꯆꯥꯅꯨꯄꯤ ꯁꯅꯥꯕꯤꯅ, "ꯍꯦꯜꯂꯝꯃꯅꯤꯗ ꯏꯃꯥ, ꯃꯥꯒꯤ ꯂꯥꯈ 3 ꯇꯥꯕ ꯃꯔꯨꯞ ꯑꯃ ꯍꯟꯗꯛ ꯐꯥꯎꯕꯗꯨꯁꯨ ꯆꯦꯛ ꯇꯥꯇꯥ ꯅꯤꯄꯥ ꯂꯩꯈ꯭ꯔꯗꯨꯅꯤ꯫ ꯌꯨꯝ ꯁꯥꯕꯒꯤ ꯈꯨꯠꯁꯨꯃꯟꯕꯨꯗꯤ ꯑꯩꯈꯣꯏ ꯅꯥꯎꯕꯤꯒꯤ ꯅꯨꯄꯥꯅ ꯄꯥꯡꯗꯣꯏ ꯑꯣꯏꯔꯝꯅꯤ꯫" "ꯑꯩ ꯂꯩꯀꯥꯏ ꯅꯨꯄꯥ ꯄꯥꯝꯗꯦꯀꯣ꯫ ꯑꯗꯨꯒ ꯆꯦꯛ ꯁꯨꯔꯒ ꯆꯥꯛꯈꯨꯝ ꯄꯨꯕ ꯃꯉꯣꯟꯗ ꯑꯩꯅ ꯏꯆꯥꯅꯨꯄꯤ ꯄꯤꯗꯧꯕ ꯃꯃꯥꯁꯨ ꯅꯠꯇꯦ꯫ ꯂꯥꯏꯔꯤꯛ ꯂꯥꯏꯁꯨꯒꯤ ꯃꯉꯥꯜꯁꯨ ꯅꯤꯡꯊꯤꯅ ꯐꯪꯗꯕ, ꯃꯊꯣꯡ ꯃꯔꯝ ꯈꯪꯗꯕ ꯑꯁꯤꯗ ꯑꯩꯅ ꯏꯆꯥ ꯄꯤꯒꯗ꯭ꯔꯣ? ꯃꯥꯒꯤ ꯃꯔꯨꯞ ꯑꯃ ꯅꯅꯥꯎꯅꯨꯄꯤꯒꯤ ꯃꯤꯡꯗ ꯌꯥꯎꯔꯤ ꯍꯥꯏꯕꯅꯤ꯫ ꯑꯗꯨꯗꯣ ꯐꯥꯎꯕ ꯉꯥꯏꯔꯤꯅꯤ꯫ ꯅꯥꯎꯕꯤꯒꯤ ꯍꯟꯗꯛ ꯈꯪꯅꯔꯤꯕ ꯅꯨꯄꯥꯗꯣ ꯀꯥꯔ ꯐꯖꯕ ꯑꯃ ꯊꯧꯔꯤꯅꯦ꯫ ꯃꯁꯥ ꯅꯥꯜꯂꯤꯅꯦ ꯑꯉꯥꯡꯗꯣ꯫" "ꯑꯩꯈꯣꯏ ꯅꯥꯎꯕꯤꯅ ꯈꯪꯅꯩ ꯅꯨꯄꯥꯗꯨꯗꯤ ꯕꯨꯂꯦꯠ ꯊꯧꯕꯅꯤ ꯏꯃꯥ꯫ ꯑꯗꯣ ꯑꯩꯈꯣꯏ ꯅꯥꯎꯕꯤꯒꯤ ꯏꯀꯥꯏꯒꯗꯕ ꯑꯃꯗꯤ ꯂꯩꯔꯤ꯫ ꯑꯩꯅ ꯁꯦꯜ ꯄꯥꯏꯕ ꯀꯥꯔ ꯊꯧꯕ ꯑꯃꯗ ꯌꯨꯝ ꯄꯥꯟꯈ꯭ꯔꯒ, ꯃꯥꯅ ꯆꯦꯛ ꯁꯨꯕ ꯈꯣꯡꯒ꯭ꯔꯥꯏ ꯆꯨꯕꯟ ꯄꯥꯛꯄꯁꯤꯗ ꯃꯌꯨꯝ ꯄꯥꯟꯕꯗꯣ ꯃꯥ ꯕꯤꯠꯇꯤ ꯍꯥꯏꯐꯦꯠ ꯂꯩꯔꯣꯏꯍꯦ ꯏꯃꯥ꯫ ꯏꯃꯥ, ꯖꯔꯗꯥ ꯌꯥꯎꯕ꯭ꯔꯣ? ꯑꯩꯉꯣꯟꯗ ꯀ꯭ꯋꯥ ꯋꯥꯠꯇꯦꯀꯣ꯫ ꯑꯁꯦ, ꯑꯁꯦ꯫ ꯑꯗꯣ ꯏꯟꯁꯥꯡꯗꯣ ꯏꯔꯣꯟꯒꯅꯨ, ꯃꯣꯔꯣꯛ ꯆꯥꯕ ꯉꯝꯗꯦ꯫ ꯅꯨꯃꯤꯠ ꯆꯨꯞꯄ ꯑꯃ ꯖꯔꯗꯥ ꯑꯗꯨꯝ ꯎꯝꯃꯒ ꯂꯩꯔꯗꯤ ꯃꯣꯔꯣꯛ ꯁꯥꯕ ꯇꯥꯕ꯫ ꯍꯩ, ꯀ꯭ꯋꯥ ꯆꯥꯕꯩ ꯉꯥꯛꯁꯨ ꯅꯠꯇꯦꯅꯦ꯫ ꯇꯂꯞ, ꯈꯥꯏꯅꯤ, ꯁꯥꯖꯟ, ꯑꯗꯨꯁꯨ ꯑꯗꯨꯝ ꯎꯝꯂꯤ, ꯀꯩꯝꯇ ꯇꯧꯗꯦꯅꯦ꯫ ꯇꯅꯧꯕꯤꯒꯤ ꯅꯨꯄꯥꯗꯨ ꯑꯉꯥꯡ ꯇ꯭ꯌꯨꯁꯟ ꯇꯥꯛꯂꯨꯕ ꯃꯥꯜꯂꯤ꯫ ꯂꯥꯏꯔꯤꯛ ꯑꯃ ꯄꯥꯏꯔꯒ ꯃꯥꯒꯤ ꯍꯥꯎꯁꯤꯗ ꯐꯥꯎꯕ ꯑꯦꯛꯇꯤꯚꯥꯗꯨ ꯊꯧꯖꯤꯜꯂꯛꯏ꯫ ꯏꯕꯣꯆꯥꯅ, "ꯏꯕꯦꯝꯃ, ꯅꯪ ꯅꯄꯥꯒꯤ ꯐꯤ ꯈꯔ ꯁꯨꯍꯣꯏ꯫ ꯑꯉꯥꯡꯁꯤꯡꯁꯤꯅ, 'ꯑꯣꯖꯥ, ꯅꯪꯒꯤ ꯐꯤꯁꯦ ꯌꯨꯡꯁꯥ ꯃꯅꯝ ꯅꯝꯃꯦ' ꯍꯥꯏꯔꯛꯑꯦ꯫ ꯏꯀꯥꯏꯕ ꯑꯃ ꯌꯥꯎꯁꯤꯜꯂꯛꯂꯦ꯫" "ꯕꯥꯕꯥ, ꯑꯩ ꯆꯥꯛ ꯊꯣꯡꯗꯧꯔꯤ꯫ ꯏꯃꯥꯗ ꯁꯨꯍꯜꯂꯣ꯫ ꯑꯩ ꯊꯕꯛ ꯂꯩ, ꯏꯕꯦꯝꯃ꯫" "ꯀꯩꯅꯣ ꯃꯄꯥ, ꯅꯪ ꯑꯗꯨꯝ ꯁꯨꯖꯔꯣ ꯀꯩꯅꯣ꯫ ꯋꯥꯁꯤꯡ ꯃꯦꯆꯤꯟꯗꯣ ꯐꯅꯦꯛ ꯇꯤꯡꯍꯧꯕꯅꯤ꯫ ꯈꯨꯗꯦꯡꯗꯔ ꯀꯩꯅꯣ ꯁꯨꯔꯨꯔꯣ꯫ ꯑꯩꯁꯨ ꯅꯣꯡꯃꯇꯗꯤ ꯅꯣꯏꯒꯤ ꯋꯥꯁꯤꯡ ꯃꯦꯆꯤꯟꯗꯁꯨ ꯐꯤꯗꯣ ꯑꯃꯨꯛꯇ ꯁꯨꯖꯒꯦꯗꯅ꯫ ꯅꯨꯃꯤꯠ ꯆꯨꯞꯄ ꯑꯃ ꯅꯣꯏ ꯅꯣꯏꯒꯤ ꯐꯤꯗꯣ ꯑꯗꯨꯝ ꯍꯥꯞꯆꯤꯜꯂꯒ ꯊꯝꯃꯤ꯫ ꯅꯣꯏꯅ ꯂꯩꯌꯦꯗꯅꯕꯨ ꯅꯣꯏ ꯅꯣꯏ ꯀꯨꯁꯤ ꯑꯗꯨꯝ ꯇꯧꯅꯗꯣꯏ ꯑꯣꯏꯔꯗꯤ ꯑꯩꯒꯤꯁꯨ ꯑꯃ ꯂꯩꯔꯨꯔꯅꯤ꯫" "ꯕꯥꯖꯤ, ꯐꯤꯗꯤ ꯈꯨꯠꯅ ꯁꯨꯕꯅ ꯍꯦꯟꯅ ꯀꯣꯛꯄꯅꯦ꯫" "ꯌꯥꯔꯦ, ꯌꯥꯔꯦ, ꯏꯕꯦꯝꯃ꯫ ꯈꯅꯥꯎ ꯌꯥꯝ ꯀꯪꯉꯤ, ꯆꯥꯛ ꯂꯥꯝꯃꯤ, ꯆꯥꯛꯇꯣ ꯈꯔ ꯊꯨꯅ ꯊꯣꯡꯒꯠꯂꯨ꯫" ꯇꯅꯧꯕꯤꯗꯤ ꯉꯁꯥꯏꯗꯒꯤ ꯃꯥꯅ ꯈꯗ꯭ꯔꯛ ꯃꯗ꯭ꯔꯛ ꯇꯧꯔꯒ ꯁꯦꯝꯒꯠ ꯁꯥꯒꯠꯂꯤꯕ ꯃꯊꯣꯜ ꯑꯃ ꯋꯥꯡꯕ ꯌꯨꯝꯊꯛꯇꯨꯗ ꯌꯦꯡꯈꯠꯂꯒ ꯖꯔꯗꯥꯗꯨ ꯇꯨꯞ ꯇꯨꯞꯇꯨꯅ ꯁꯥꯏꯔꯤ꯫ ꯇꯅꯧꯕꯤꯅ ꯁꯥꯟꯅꯔꯤꯕ ꯀꯨꯝꯍꯩ ꯂꯥꯂꯣꯡ ꯄꯥꯛꯄꯗꯤ ꯑꯍꯣꯡꯕꯤꯒꯤꯗꯃꯛꯇ ꯊꯋꯥꯏ ꯐꯥꯎꯕ ꯊꯥꯔꯒꯦꯅ ꯂꯩꯔꯤꯕꯅꯤ꯫ ꯃꯅꯤꯜ ꯈꯔ ꯐꯪꯂꯕꯁꯨ ꯃꯗꯨ ꯎꯁꯤꯜꯂꯨꯗꯦ, ꯇꯥꯁꯤꯜꯂꯨꯗꯦ꯫ ꯅꯣꯡꯃ ꯄꯥꯛꯄꯗꯨ ꯃꯄꯥ ꯇꯣꯃꯥꯜꯅ ꯋꯥ ꯈꯔ ꯍꯥꯏꯔꯤ꯫ "ꯏꯕꯨꯡꯉꯣ, ꯅꯪꯅ ꯇꯧꯔꯤꯕꯗꯣ ꯑꯩ ꯂꯣꯏꯅ ꯎꯏꯀꯣ꯫ ꯂꯩꯀꯥꯏꯅ ꯅꯣꯛꯅꯗꯧꯕ ꯊꯕꯛꯇꯤ ꯇꯧꯒꯅꯨ꯫ ꯃꯃꯥꯗꯣ ꯑꯩ ꯃꯨꯟꯅ ꯈꯪꯉꯤꯀꯣ꯫ ꯅꯨꯄꯤꯗꯣ ꯐꯪꯍꯧꯗ꯭ꯔꯒ ꯏꯁꯩ ꯁꯩꯔꯦꯡ ꯏꯔꯛꯄꯒꯤ ꯊꯕꯛꯇꯨꯗꯤ ꯇꯧꯔꯛꯂꯅꯨ꯫ ꯅꯃꯥꯒꯤ ꯐꯤꯔꯣꯏ ꯀꯨꯏꯗ꯭ꯔꯦ, ꯈꯨꯠꯁꯨꯃꯟ ꯄꯤꯌꯨ ꯍꯥꯏꯌꯨ꯫ ꯏꯕꯥꯅꯤ ꯈꯛꯇꯅ ꯁꯤꯟꯒꯗꯧꯔꯤꯕꯅꯤ ꯅꯃꯥꯒꯤ ꯐꯤꯔꯣꯏꯁꯦ꯫ ꯅꯌꯥꯝꯕꯁꯤꯡꯒꯤꯗꯤ ꯊꯥꯖꯕꯗꯤ ꯊꯝꯂꯨꯔꯅꯨ꯫ ꯅꯌꯥꯝꯕ ꯑꯅꯤꯒꯤ ꯒꯥꯔꯤ ꯃꯆꯥ ꯑꯃꯃꯝ ꯂꯩꯔꯤꯁꯦ, ꯅꯪꯅ ꯅꯣꯡꯃꯇ ꯐꯥꯎꯕ ꯋꯥꯏꯒꯦ ꯌꯥꯗ꯭ꯔꯕ ꯃꯣꯏꯅ ꯅꯪꯒꯤ ꯃꯇꯦꯡ ꯄꯥꯡꯂꯛꯀꯅꯤꯗꯤ ꯁꯨꯡꯈꯟꯅꯤ ꯈꯜꯂꯨꯔꯅꯨ ꯏꯕꯨꯡꯉꯣ꯫" "ꯕꯥꯕꯥ, ꯃꯥꯒꯤ ꯃꯥꯒꯤ ꯑꯄꯥꯝꯕ ꯄꯨꯟꯁꯤ ꯃꯍꯤꯡ ꯑꯣꯏꯖꯈ꯭ꯔꯕꯁꯨ, ꯏꯃꯥꯗꯤ ꯑꯩꯈꯣꯏ ꯃꯌꯥꯝꯒꯤꯅꯤ꯫ ꯃꯣꯏꯅ ꯀꯩꯁꯨ ꯇꯧꯕꯤꯔꯛꯂꯣꯏ ꯍꯥꯏꯗꯅ ꯀꯩꯃꯠꯇ ꯍꯥꯏꯔꯨꯗ꯭ꯔꯕꯗꯤ ꯌꯥꯔꯣꯏꯌꯦ ꯄꯥꯕ꯫" "ꯍꯥꯏꯔꯣꯏꯁꯤ ꯍꯥꯏꯕ ꯅꯠꯇꯦꯅꯦ, ꯍꯥꯏꯁꯤ꯫ ꯑꯗꯨꯕꯨ ꯀꯩꯁꯨ ꯀꯥꯟꯅꯔꯣꯏ ꯍꯥꯏꯕꯅꯤ꯫ ꯅꯣꯏ ꯇꯥꯆꯧ ꯂꯥꯛꯂꯦ꯫ ꯏꯕꯨꯡ ꯑꯆꯧꯕ, ꯅꯣꯏꯕꯨ ꯋꯥ ꯈꯔ ꯇꯥꯟꯅꯁꯤꯅꯦ ꯑꯃꯨꯛꯇ꯫ ꯅꯃꯥꯒꯤ ꯐꯤꯔꯣꯏ ꯀꯨꯏꯗ꯭ꯔꯦꯅꯦ꯫" "ꯀꯨꯏꯔꯦ꯫ ꯑꯩꯅ ꯅꯣꯏ ꯅꯆꯤꯜ ꯅꯅꯥꯎ ꯄꯨꯟꯅ ꯅꯃꯥꯒꯤ ꯐꯤꯔꯣꯏꯒꯤ ꯋꯥ ꯇꯥꯟꯅꯁꯤꯅ ꯍꯥꯏꯔꯛꯂꯤꯕꯁꯤ꯫" "ꯄꯥꯕ, ꯑꯩꯅ ꯄꯨꯊꯣꯛꯐꯝ ꯊꯣꯛꯄ ꯄꯨꯊꯣꯛꯂꯗꯤ ꯋꯥꯗꯣ ꯑꯃꯨꯛ ꯇꯥꯟꯅꯗ꯭ꯔꯁꯨ ꯌꯥꯔꯕ ꯅꯠꯇ꯭ꯔꯣ?" "ꯍꯥꯏ, ꯑꯆꯧꯕ, ꯅꯪꯒꯤꯗꯣ ꯌꯥꯔꯣꯏ꯫ ꯃꯀꯨꯞ ꯃꯇꯥ ꯃꯌꯥꯝ ꯑꯃꯁꯨ ꯇꯥꯟꯅꯗꯧꯕ ꯂꯩꯔꯤꯅꯦ꯫ ꯍꯣꯔꯦꯜ ꯅꯨꯃꯤꯗꯥꯡ ꯃꯥꯡꯒꯣꯟꯗ ꯄꯨꯟꯅ ꯐꯝꯁꯤ꯫" "ꯑꯩꯗꯤ ꯅꯨꯃꯤꯗꯥꯡ ꯊꯕꯛ ꯂꯩ꯫ ꯏꯕꯦꯝꯆꯥꯒꯤ ꯃꯄꯥꯝꯒꯤ ꯏꯄꯥꯜ ꯑꯃ ꯆꯠꯇꯧꯔꯤ ꯄꯥꯕ꯫" ꯃꯆꯥꯅꯤꯄꯥ ꯑꯍꯜꯗꯣ ꯏꯃꯨꯡꯗ ꯆꯪꯈ꯭ꯔꯦ꯫ ꯄꯥꯛꯄꯗꯣ ꯋꯥ ꯑꯃꯠꯇ ꯉꯥꯡꯗꯦ꯫ ꯃꯌꯥꯝꯕ ꯑꯍꯜꯗ ꯈꯔ ꯋꯥꯔꯧꯅ ꯌꯦꯡꯂꯒ ꯂꯩꯍꯧꯏ꯫ ꯃꯄꯥꯅ, "ꯁꯤꯗꯤ ꯌꯥꯔꯣꯏ ꯑꯇꯣꯝꯕ꯫ ꯁꯤꯅꯤ ꯑꯩꯅ ꯉꯁꯥꯏꯗꯁꯨ ꯍꯥꯏꯈꯤꯕꯗꯣ꯫" "ꯄꯥꯕ, ꯑꯩꯁꯨ ꯅꯨꯄꯤ ꯊꯤꯔꯒ ꯑꯁꯨꯃꯥꯏꯅ ꯐꯠꯂꯛꯂꯣꯏꯗꯕ ꯑꯣꯏꯔꯗꯤ ꯑꯩ ꯅꯨꯄꯤ ꯊꯤꯔꯔꯣꯏ ꯄꯥꯕ꯫" "ꯅꯨꯄꯤꯗꯤ ꯊꯤꯗꯕ ꯌꯥꯔꯛꯂꯣꯏꯅꯦ ꯏꯕꯨꯡꯉꯣ꯫ ꯅꯪꯅ ꯑꯍꯜ ꯑꯣꯏꯔꯕ ꯀꯥꯟꯗ ꯀꯅꯥꯅ ꯌꯦꯡꯁꯤꯟꯕꯤꯒꯅꯤ? ꯍꯧꯖꯤꯛ ꯅꯪꯅ ꯑꯁꯨꯛ ꯅꯍꯥ ꯑꯣꯏꯔꯤꯉꯩꯁꯤ ꯐꯥꯎꯕ ꯅꯪꯒꯤ ꯀꯅꯥꯃꯠꯇ ꯌꯦꯡꯁꯤꯟꯕꯤꯅꯕ ꯂꯩꯇ꯭ꯔꯕꯁꯤꯗ, ꯅꯪꯅ ꯑꯍꯜ ꯑꯣꯏꯔꯛꯂꯕ ꯀꯥꯟꯗꯗꯤ ꯀꯅꯥꯅ ꯅꯪꯕꯨ ꯌꯦꯡꯁꯤꯟꯕꯤꯗꯧꯔꯤꯕ? ꯃꯣꯏ ꯃꯣꯏꯅ ꯑꯁꯨꯛ ꯄꯨꯛꯆꯦꯜ ꯄꯤꯛꯂꯁꯤꯅꯗꯤ, ꯃꯣꯏ ꯃꯣꯏꯅ ꯄꯣꯛꯂꯛꯄ ꯃꯆꯥꯁꯤꯡꯗꯗꯤ ꯃꯣꯏꯅ ꯑꯐꯕꯗꯤ ꯀꯔꯤ ꯇꯥꯛꯄꯤ ꯇꯝꯕꯤꯒꯗꯧꯔꯤꯕꯅꯣ? ꯅꯪꯅ ꯆꯠꯄ ꯂꯦꯡꯕ ꯉꯝꯗ꯭ꯔꯕ ꯀꯥꯟꯗ ꯅꯪꯒꯤ ꯀꯅꯥꯅ ꯃꯇꯦꯡ ꯄꯥꯡꯕꯤꯒꯅꯤ, ꯍꯥ? ꯃꯔꯝꯁꯤꯅ ꯅꯪ ꯅꯨꯄꯤ ꯊꯤꯗꯕ ꯌꯥꯗꯦ, ꯅꯆꯥ ꯄꯣꯛꯇꯕ ꯌꯥꯔꯣꯏ ꯅꯪꯒꯤꯗꯃꯛꯇ꯫" "ꯏꯆꯥ ꯄꯣꯛꯑꯒ ꯑꯁꯨꯃꯥꯏꯅ ꯐꯔꯣꯏꯗꯕ ꯑꯣꯏꯔꯗꯤ ꯏꯆꯥ ꯐꯥꯎ ꯄꯣꯛꯅꯤꯡꯗꯦ ꯑꯩ ꯄꯥꯕ꯫" "ꯍꯥꯏ, ꯑꯩꯒꯤ ꯈꯨꯌꯣꯛꯇ ꯅꯌꯥꯝꯕꯁꯤꯡꯁꯦ ꯁꯣꯏꯈ꯭ꯔꯕꯁꯨ ꯅꯪꯒꯤꯗꯗꯤ ꯁꯣꯏꯍꯟꯗ꯭ꯔꯒ ꯂꯣꯏꯔꯦ꯫ ꯂꯥꯏꯔꯤꯛ ꯈꯛꯇ ꯇꯝꯕꯤꯕ ꯅꯠꯇꯕ, ꯂꯥꯏꯁꯨꯁꯨ ꯌꯥꯎꯅ ꯇꯝꯕꯤꯕ ꯑꯃ ꯌꯥꯎꯅ ꯇꯥꯛꯄꯤ ꯇꯝꯕꯤꯕ ꯇꯥꯕꯅꯤ꯫" ꯇꯅꯧꯕꯒꯤ ꯅꯨꯄꯥ ꯑꯙꯥ ꯃꯣꯔꯥ ꯈꯔ ꯆꯪꯕ ꯏꯕꯣꯆꯥꯗꯨ ꯄꯥꯛꯄꯅ ꯆꯦꯛ ꯆꯟꯕꯗꯨ ꯌꯥꯎꯔꯤ꯫ ꯏꯕꯣꯆꯥꯅ, "ꯐꯅ ꯋꯥꯡꯅꯗꯤ ꯀꯥꯔꯤꯅꯤꯀꯣ, ꯍꯥ ꯄꯥꯛꯄ, ꯆꯦꯛꯂꯣꯟꯁꯦ?" "ꯍꯣꯏ, ꯀꯥꯔꯤ ꯀꯀꯥ꯫ ꯀꯀꯥ ꯍꯣꯏꯅ ꯈꯥꯡꯕ ꯀꯟꯕꯒꯤ ꯁꯨꯃꯥꯏꯅ ꯌꯨꯝꯒ ꯁꯥꯕ ꯉꯝꯂꯛꯂꯤꯅꯤ꯫" "ꯑꯋꯣꯏꯃꯛꯀꯤꯅꯤ꯫ ꯅꯗꯣꯝꯆꯥꯒ ꯏꯕꯥꯅꯤꯅ ꯈꯜꯂꯛꯄ ꯃꯪꯂꯥꯟ ꯃꯆꯥ ꯑꯃꯅꯤ, ꯆꯦꯛꯀꯤ ꯌꯨꯝ ꯃꯆꯥ ꯑꯃ ꯁꯥꯕ ꯍꯥꯏꯕꯁꯦ꯫ ꯃꯈꯥꯒꯤꯁꯤꯃꯗꯤ ꯑꯩꯅ ꯑꯉꯥꯡ ꯂꯥꯏꯔꯤꯛ ꯇꯥꯛꯄ ꯆꯠꯂ ꯆꯠꯅ ꯂꯣꯏꯁꯤꯜꯂ ꯆꯟꯕꯁꯦ꯫ ꯆꯍꯤ 10ꯅꯤ ꯅꯗꯣꯝꯆꯥ ꯏꯕꯥꯅꯤꯅ ꯃꯤꯒꯤꯗ ꯆꯦꯛ ꯁꯨꯕ ꯌꯥꯎꯔꯝꯕꯗꯣ꯫ ꯑꯌꯨꯛ ꯑꯌꯨꯛ ꯑꯉꯥꯡ ꯂꯥꯏꯔꯤꯛ ꯇꯥꯛꯄꯒꯤ ꯐꯪꯂꯛꯄ ꯁꯦꯜꯗꯨꯅ ꯆꯦꯛ, ꯂꯩꯉꯣꯏ, ꯌꯣꯠ ꯈꯖꯤꯛ ꯈꯖꯤꯛ ꯂꯩꯔꯒ ꯅꯗꯣꯝꯆꯥ ꯏꯕꯥꯅꯤꯅ ꯇꯦꯛ ꯇꯦꯛ ꯌꯨꯝꯁꯦ ꯁꯥꯕ ꯍꯧꯒꯠꯂꯛꯈꯤꯕꯅꯤ꯫ ꯏꯁꯥꯅ ꯁꯥꯖꯔꯝꯅꯤꯅ ꯑꯁꯨꯃꯟ ꯑꯃ ꯆꯪꯗ꯭ꯔꯦ꯫ ꯏꯁꯥꯅ ꯑꯗꯨꯝ ꯇꯧꯖꯔꯝꯅꯤꯅ꯫ ꯍꯥ? ꯅꯠꯇ꯭ꯔꯅꯦ ꯄꯥꯛꯄ? ꯌꯨꯝꯈꯥꯁꯤꯁꯨ ꯐꯖꯗ꯭ꯔꯅꯦ? ꯍꯛꯂꯤ ꯊꯦꯛꯂꯤꯕ ꯃꯑꯣꯡ ꯃꯇꯧꯁꯦ꯫ ꯐꯖꯔꯦ ꯑꯗꯨꯝ ꯀꯀꯥ꯫ ꯑꯩꯁꯨ ꯃꯊꯛꯀꯤꯁꯤꯃꯗꯤ ꯄꯥꯡꯊꯣꯛꯂꯒꯦ ꯀꯀꯥ꯫ ꯍꯥ? ꯍꯣꯏ, ꯍꯣꯏ꯫ ꯅꯪꯅ ꯑꯩꯒꯤ ꯄꯥꯡꯊꯣꯛꯂꯨꯕ ꯍꯥꯏꯕꯁꯦ, ꯑꯩꯅꯁꯨ ꯅꯪꯒꯤ ꯃꯐꯝ ꯈꯪꯅ ꯀꯔꯤꯒꯨꯝꯕ ꯄꯣꯠ ꯑꯃ ꯃꯍꯨꯠ ꯑꯣꯏꯅ ꯁꯤꯜꯂꯛꯀꯗꯧꯔꯤꯕꯅꯤꯗ꯫ ꯄꯥꯛꯄꯗꯨ ꯋꯥꯈꯜ ꯁꯥꯒꯠꯆꯩ꯫ ꯀꯀꯥꯗꯤ ꯑꯩꯒꯤ ꯃꯑꯣꯡ ꯃꯇꯧꯁꯦ ꯑꯗꯨꯝ ꯈꯪꯂꯤꯕ ꯑꯣꯏꯔꯦ꯫ ꯁꯨꯃꯥꯏꯅ ꯈꯪꯕꯤꯕꯁꯤꯅꯗꯤ ꯑꯩꯅꯁꯨ ꯑꯍꯣꯡꯕꯤꯒꯤ ꯃꯇꯦꯡ ꯍꯦꯟꯅ ꯄꯥꯡꯅꯤꯡꯂꯤꯁꯤ꯫ ꯃꯔꯨꯞꯁꯦ ꯀꯩꯒꯨꯝꯕ ꯐꯥꯎꯔꯗꯤ ꯃꯣꯏ ꯌꯨꯝꯒꯤ ꯃꯩ ꯅꯨꯡ ꯄꯥꯟꯕꯁꯦ ꯑꯩꯅ ꯂꯣꯏꯅ ꯇꯧꯔꯒꯦ ꯈꯜꯂꯤ꯫ ꯅꯣꯡꯃ ꯃꯔꯨꯞ ꯂꯥꯎꯐꯝꯗꯅꯤ꯫ ꯃꯔꯨꯞ ꯍꯧꯕꯤ ꯂꯣꯏꯕꯤꯗꯨ ꯃꯤ ꯂꯥꯛꯄ ꯉꯥꯏꯅ ꯉꯥꯏꯅ ꯄꯥꯛꯄꯗ, "ꯏꯕꯨꯡꯉꯣ, ꯀꯣꯏꯔꯁꯨꯅꯦ, ꯂꯧꯗ꯭ꯔꯤꯕ ꯐꯥꯎꯕꯗꯤ ꯅꯨꯄꯤꯗ ꯑꯌꯥꯝꯕ ꯁꯦꯜ ꯊꯥꯗꯒꯅꯨꯀꯣ꯫ ꯃꯗꯨ ꯌꯥꯝꯅ ꯄꯪꯕ ꯃꯤꯅ ꯇꯧꯗꯧꯕ ꯊꯕꯛꯅꯤ꯫ ꯑꯗꯨꯒ ꯃꯃꯥꯗꯣ ꯂꯝ ꯌꯧꯕꯤꯅꯤ꯫ ꯖꯔꯗꯥ ꯇꯂꯞ ꯆꯥꯕꯤ ꯃꯃꯥ ꯃꯆꯥꯅꯤ꯫ ꯅꯪꯀꯣ, ꯑꯂꯨ ꯃꯀꯨ ꯈꯣꯛꯄꯒꯨꯝꯅ ꯈꯣꯛꯂꯒ ꯊꯝꯖꯔꯝꯁꯅꯤ꯫ ꯅꯠꯇꯦ, ꯅꯪꯕꯨ ꯑꯍꯣꯡꯕꯤꯗꯨꯒ ꯀꯌꯥꯔꯛꯄꯨ ꯎꯅꯔꯒꯦꯅꯦ?" "ꯑꯃꯨꯛꯇ ꯐꯥꯎꯗ ꯎꯅꯗ꯭ꯔꯤꯗ, ꯏꯆꯦ꯫" "ꯎꯅꯕ ꯐꯥꯎꯕ ꯉꯝꯗ꯭ꯔꯤꯕ ꯅꯪꯅ ꯃꯉꯣꯟꯗ ꯅꯪꯒꯤ ꯃꯔꯨꯞꯁꯦ ꯐꯥꯎꯔꯒ ꯄꯤꯊꯣꯛꯇꯣꯏꯕ, ꯍꯥ? ꯅꯪ ꯑꯍꯣꯡꯕꯤꯗꯣ ꯐꯪꯍꯧꯗ꯭ꯔꯦ ꯈꯜꯂꯣ꯫ ꯅꯪ ꯀꯃꯥꯏꯅ ꯇꯧꯗꯣꯏꯕ ꯑꯗꯨꯗꯤ, ꯍꯥ? ꯀꯃꯥꯏꯅ ꯇꯧꯗꯣꯏꯅꯣꯕ, ꯄꯥꯛꯄ?" "ꯑꯗꯨ ꯑꯣꯏꯔꯒꯅ ꯐꯥꯔꯦꯗꯅ, ꯏꯆꯦ, ꯑꯍꯣꯡꯕꯤꯗꯣ꯫" "ꯃꯤꯅ ꯂꯧꯕ ꯍꯥꯟꯈ꯭ꯔꯗꯤ ꯀꯃꯥꯏꯅ ꯇꯧꯕ ꯑꯗꯨꯗꯤ?" "ꯑꯗꯨꯁꯨ ꯐꯥꯔꯒ ꯂꯧꯗꯣꯏꯅꯤ, ꯏꯆꯦ꯫" "ꯄꯥꯛꯄ, ꯅꯨꯡꯁꯤꯗꯅ ꯍꯥꯏꯕꯅꯤ꯫ ꯅꯪ ꯋꯥꯈꯜ ꯈꯜꯂꯨ꯫ ꯑꯩꯅ ꯍꯧꯖꯤꯛ ꯍꯥꯏꯗꯣꯏꯁꯦ, ꯅꯪ ꯁꯤꯡ ꯈꯔ ꯈꯔ ꯆꯥꯎ, ꯁꯤꯡꯅꯅꯕ꯫ ꯃꯃꯥꯗꯣ ꯌꯥꯝ ꯉꯝꯕꯅꯤ꯫ ꯑꯩꯅꯦ ꯃꯁꯛ ꯆꯞ ꯆꯥꯅ ꯈꯪꯕꯖꯥꯠꯅꯤ꯫ ꯅꯪ ꯑꯃ ꯃꯥꯡꯍꯟꯕ ꯀꯥꯏꯗꯨꯗꯤꯅꯦ, ꯃꯤꯀꯨꯞ ꯐꯥꯗꯧꯕ ꯅꯠꯇꯦ ꯃꯥꯅ꯫ ꯑꯍꯣꯡꯕꯤꯗꯣ ꯊꯨꯅ ꯎꯅꯧ꯫ ꯅꯨꯄꯥ ꯀꯌꯥ ꯀꯣꯏꯅꯕꯅꯣ ꯈꯪꯗꯣꯛꯎ꯫ ꯅꯪꯅ ꯃꯣꯏꯒꯤ ꯇꯧꯕꯤꯔꯤꯕ, ꯄꯥꯡꯕꯤꯔꯤꯕꯗꯨꯒ ꯍꯥꯏꯔꯨꯔꯕꯗꯤꯅꯦ, ꯑꯩꯕꯨ ꯍꯥꯏꯖꯧ ꯍꯥꯏꯔꯗꯤ ꯂꯦꯝꯅꯗꯤ ꯊꯥꯗꯣꯛꯈꯤꯅꯨ ꯏꯕꯨꯡꯉꯣ꯫" ꯅꯣꯡꯃ ꯄꯥꯛꯄꯗꯣ ꯑꯣꯛꯇꯣ ꯄꯥꯔꯀꯤꯡ ꯑꯃꯗ ꯑꯍꯣꯡꯕꯤ ꯉꯥꯏꯔꯤ꯫ ꯀꯩꯊꯦꯜ ꯀꯥꯔꯤ ꯑꯣꯏꯔꯝꯅꯤ ꯃꯥꯏꯗꯣ꯫ ꯃꯆꯦꯒꯤ ꯐꯅꯦꯛ ꯃꯔꯨꯞ ꯑꯃ ꯍꯧꯕꯗꯨꯒꯤ ꯐꯅꯦꯛ ꯂꯩꯃꯤꯟꯅꯕ ꯆꯠꯂꯤ ꯑꯣꯏꯔꯝꯅꯤ꯫ ꯇꯥꯟꯖꯥꯗꯨꯗ ꯂꯩꯀꯥꯏꯒꯤ ꯃꯃꯥꯟꯅꯕ ꯅꯥꯎꯇꯣꯝꯕ ꯊꯦꯡꯅꯩ꯫ ꯅꯥꯎꯇꯣꯝꯕꯅ, "ꯑꯥꯏ, ꯅꯪꯗꯤ ꯀꯥꯏꯗ ꯆꯠꯂꯨꯏꯕ ꯄꯥꯛꯄ? ꯅꯨꯄꯤ ꯎꯅꯕ ꯂꯥꯛꯏꯔꯣ?" "ꯍꯣꯏ ꯅꯥꯎꯇꯣꯟ, ꯑꯍꯣꯡꯕꯤ ꯅꯠꯇ꯭ꯔꯣ ꯅꯪꯅ ꯎꯅꯗꯣꯏꯗꯣ? ꯑꯗꯨꯕꯨ ꯀꯃꯥꯏꯅ ꯇꯧꯈ꯭ꯔꯒꯦ?" "ꯉꯁꯤ ꯎꯅꯗꯣꯏꯅꯦ, ꯑꯗꯨꯒꯤ ꯉꯥꯏꯔꯝꯃꯤꯅꯦ ꯚꯥꯏ꯫" "ꯑꯗꯨ ꯑꯣꯏꯔꯗꯤ ꯎꯅꯔꯣꯗꯅ꯫" ꯃꯣꯏ ꯑꯅꯤꯒꯤ ꯇꯨꯡꯗꯒꯤ ꯁꯅꯥꯕꯤꯒ ꯑꯍꯣꯡꯕꯤꯒꯗꯨ ꯖꯔꯗꯥ ꯑꯃꯃꯝ ꯎꯝꯃꯒ ꯁꯅꯥꯕꯤꯅ, "ꯗꯥ ꯄꯥꯛꯄ, ꯍꯥꯎ ꯆꯦꯆꯦ, ꯁꯤꯗ ꯁꯨꯝ ꯃꯥ, ꯑꯩ, ꯅꯪ, ꯃꯥ, ꯃꯣꯏ, ꯑꯩꯈꯣꯏ, ꯅꯣꯏ ꯂꯣꯏ꯫" "ꯀꯩꯅꯣ ꯚꯥꯏ? ꯀꯩꯅꯣ ꯅꯪ ꯉꯥꯡꯉꯤꯗꯨꯕꯣ?" "ꯁꯅꯥꯕꯤ ꯑꯃꯁꯨꯡ ꯑꯍꯣꯡꯕꯤ꯫" ꯑꯍꯣꯡꯕꯤꯅ, "ꯍꯩꯅꯗꯦꯍꯦ ꯈꯨꯀꯧꯗꯣ, ꯗꯥ ꯅꯥꯎꯇꯣꯟ꯫ ꯑꯃꯁꯨꯡ ꯀꯥꯏꯗꯅꯒ꯫ ꯂꯥꯛꯑꯣ, ꯑꯁ꯭ꯋꯥꯏꯗ ꯍꯣꯇꯦꯜ ꯑꯃꯗ ꯐꯝꯃꯨꯁꯦ꯫ ꯁꯦꯜꯗꯤ ꯅꯣꯏꯅ ꯄꯨꯊꯣꯛꯀꯗꯕꯅꯤꯀꯣ꯫" ꯄꯥꯛꯄꯗꯨ ꯍꯔꯥꯎꯃꯟꯗꯅ ꯈꯣꯡꯌꯥ ꯍꯨꯃꯥꯡ ꯀꯥꯖꯔꯤ꯫ ꯑꯍꯣꯡꯕꯤꯗꯨ ꯄꯥꯛꯄꯗ ꯍꯥꯏꯐꯦꯠ ꯌꯦꯡꯂꯒ ꯖꯔꯗꯥꯗꯨ ꯁꯥꯏꯔꯒ ꯍꯣꯇꯦꯜ ꯑꯆꯧꯕ ꯑꯃꯒꯤ ꯃꯄꯥꯗ ꯃꯆꯦꯒ ꯌꯨꯡꯅ ꯆꯪꯈꯤ꯫ ꯍꯣꯇꯦꯜ ꯃꯅꯨꯡꯗꯅꯤ ꯁꯅꯥꯕꯤꯅ, "ꯅꯣꯏ ꯁꯥꯟꯅꯗꯣꯏ ꯋꯥꯔꯤꯁꯦ ꯀꯩ ꯀꯩꯅꯣ ꯁꯥꯟꯅꯔꯣꯗꯅ꯫ ꯗꯥ ꯄꯥꯛꯄ, ꯀꯩꯅꯣ ꯅꯨꯄꯤ ꯎꯅꯅꯤꯅ ꯉꯥꯏꯔ ꯂꯩꯔꯒ ꯋꯥꯏꯅꯨꯅ ꯉꯥ ꯊꯣꯛꯂꯛꯄ ꯉꯥꯏꯒꯨꯝꯅ ꯅꯉꯛꯇꯣ ꯊꯥꯡꯒꯠꯂꯒ ꯃꯤꯒꯤ ꯊꯣꯡꯐꯝ ꯇꯥꯐꯝꯂꯣꯝꯗ ꯌꯦꯡꯒ ꯂꯩꯗꯨꯕꯣ?" "ꯆꯥꯅꯕ ꯀꯧꯒꯦ ꯇꯧꯕꯩꯅꯤ ꯆꯦ꯫ ꯀꯩ ꯆꯥꯁꯤꯒꯦꯅ ꯌꯦꯡꯉꯤꯅꯦ꯫" ꯄꯥꯛꯄꯗꯨ ꯑꯍꯣꯡꯕꯤꯒ ꯅꯨꯡꯁꯤꯅꯕꯅꯤꯅ ꯄꯥꯛꯄꯅ ꯁꯅꯥꯕꯤꯗ ꯏꯆꯦ ꯏꯆꯦꯅ ꯀꯧꯖꯕꯅꯤ꯫ ꯑꯍꯣꯡꯕꯤꯅ, "ꯗꯥ ꯄꯥꯛꯄ, ꯅꯪ ꯃꯔꯨꯞꯇꯣ ꯑꯊꯨꯕꯒꯤ ꯂꯧꯔꯒꯦꯅ ꯍꯥꯏꯔꯣꯗꯅ꯫ ꯍꯟꯗꯛ ꯐꯥꯎꯗꯣꯏꯗꯨꯗ ꯋꯥꯔꯤ ꯁꯥꯔꯒ ꯑꯅꯥꯕꯩꯔꯥ ꯀꯩꯅꯣꯃ ꯍꯥꯏꯖꯤꯜꯂꯒ ꯂꯧꯒꯦ ꯍꯥꯏꯌꯨ꯫" "ꯍꯣꯏ, ꯅꯪ ꯌꯥꯝ ꯆꯤꯜꯂꯗꯤ ꯑꯩ ꯍꯟꯗꯛ ꯑꯣꯠꯄꯩꯗꯨꯗ ꯍꯥꯏꯔꯒꯦ꯫ ꯑꯩꯉꯣꯟꯗ ꯐꯥꯎꯔꯒꯅ ꯐꯥꯎꯖꯔꯦ꯫" ꯅꯥꯎꯇꯣꯟꯗꯨ ꯃꯇꯣꯝꯇ, "ꯑꯣ, ꯇꯣꯝꯕ, ꯅꯪ ꯂꯩꯈꯥ ꯇꯥꯔꯦꯗꯅ꯫ ꯅꯪ ꯑꯩꯅ ꯍꯣꯔꯦꯟ ꯁꯨꯀꯥꯏꯅ ꯊꯤꯠꯂꯒ ꯇꯥꯛꯇ ꯌꯥꯔꯣꯏꯗꯧꯔꯤꯕꯅ꯫ ꯅꯠꯇ꯭ꯔꯗꯤ ꯅꯪ ꯃꯨꯁꯂꯥ ꯇꯥꯕ ꯇꯥꯔꯦ ꯏꯕꯣ꯫" ꯁꯅꯥꯕꯤꯅ, "ꯑꯩꯗꯤ ꯅꯣꯏ ꯅꯣꯏꯅꯕꯨ ꯌꯥꯅꯔꯗꯤ ꯃꯇꯦꯡ ꯄꯥꯡꯅꯔꯣ ꯁꯤꯗ ꯂꯩꯔꯦ꯫ ꯗꯥ ꯄꯥꯛꯄꯅ ꯑꯩꯈꯣꯏ ꯅꯥꯎꯕꯤ ꯅꯨꯡꯁꯤ ꯈꯪꯕꯒꯤ ꯑꯩꯈꯣꯏ ꯅꯥꯎꯕꯤꯅꯁꯨ ꯗꯥ ꯄꯥꯛꯄꯗ ꯁꯤ ꯌꯧꯅ ꯃꯇꯦꯡ ꯅꯤꯕ ꯉꯝꯖꯔꯤꯅꯤ꯫ ꯆꯦ, ꯑꯩ ꯐꯅꯕ ꯅꯪꯅꯅꯕ ꯁꯤꯜꯂꯛꯑꯒꯦ꯫ ꯑꯗꯨ ꯅꯥꯎꯕꯤ, ꯅꯪ ꯖꯔꯗꯥ ꯆꯥꯔꯅꯨꯕ꯫ ꯌꯥꯊꯤ ꯌꯥꯝ ꯊꯥꯡꯉꯦ ꯅꯌꯥꯗꯣ꯫" ꯑꯍꯣꯡꯕꯤꯗꯨ ꯃꯃꯤꯠ ꯃꯅꯥ ꯂꯪꯈꯠꯂꯒ ꯑꯀꯣꯏꯕꯗ ꯐꯝꯂꯤꯕꯁꯤꯡꯗꯨꯗ ꯐꯤꯕꯝ ꯑꯃꯗ ꯃꯃꯥꯏ ꯃꯃꯤꯠꯇꯨ ꯉꯥꯡꯁꯪ ꯉꯥꯡꯅ ꯌꯦꯡꯂꯤ꯫ ꯃꯌꯥꯝꯗꯨꯁꯨ ꯃꯣꯏꯗ ꯂꯣꯏꯅ ꯌꯦꯡꯉꯤ꯫ ꯁꯅꯥꯕꯤꯗꯨ ꯄꯥꯛꯄꯗ ꯃꯌꯥꯗꯨ ꯀꯥꯔꯒ ꯌꯦꯡꯂꯤ꯫ ꯅꯥꯎꯇꯣꯟꯗꯨ ꯄꯥꯛꯄꯗ ꯈꯨꯖꯤꯟꯅ ꯀꯛ ꯂꯥꯎꯅ ꯊꯤꯜꯂꯒ, "ꯑꯦ, ꯏꯕꯣꯇꯣꯝꯕ, ꯅꯪ ꯉꯁꯤꯗꯤ ꯑꯥꯎꯠ ꯆꯠꯂꯦꯗꯅ꯫ ꯄꯨꯔꯥ ꯁꯨꯔꯨꯡꯗꯒꯤ ꯄꯨꯊꯣꯔꯛꯄ ꯅꯨꯡꯒꯤ ꯖꯨꯒꯀꯤ ꯃꯤꯒ ꯆꯞ ꯃꯥꯟꯅꯈ꯭ꯔꯦꯗꯅ ꯉꯁꯤꯗꯤ ꯅꯪꯁꯦ꯫" ꯅꯥꯎꯇꯣꯟꯗꯨ ꯃꯥꯒꯤ ꯋꯥꯔꯤ ꯁꯥꯕ ꯐꯥꯎꯕ ꯇꯥꯗꯕ ꯒꯥꯔꯤ ꯃꯆꯥ ꯗꯥꯏꯌꯣꯗꯨ ꯊꯧꯔꯤ꯫ ꯑꯗꯨꯒ ꯄꯥꯛꯄꯅ ꯃꯅꯤꯡꯗ ꯎꯪꯂꯒ ꯅꯥꯎꯇꯣꯟꯅ ꯉꯥꯡꯂꯤꯕꯗꯨ ꯇꯥꯔꯤ꯫ ꯄꯥꯛꯄꯅ, "ꯅꯥꯎꯇꯣꯟ, ꯅꯪ ꯉꯥꯡꯂꯤ ꯃꯌꯥꯝꯗꯣ ꯒꯥꯔꯤ ꯃꯈꯣꯜꯁꯤꯅ ꯑꯝꯇ ꯇꯥꯗꯤꯌꯦ꯫" ꯅꯥꯎꯇꯣꯟꯅ ꯈꯣꯟꯖꯦꯜ ꯀꯟꯅ, "ꯑꯣ, ꯅꯪ ꯐꯣꯔꯁꯥ ꯆꯠꯂꯕ ꯃꯤꯅꯦ ꯍꯥꯏꯕ꯫ ꯀꯩꯒꯤ ꯃꯔꯨꯞꯇꯣ ꯃꯣꯏꯗ ꯄꯤꯗꯣꯏꯅꯣ? ꯅꯪ ꯅꯣꯏ ꯅꯥꯎꯕꯤꯒ ꯀꯌꯥꯃꯨꯛ ꯌꯥꯝꯅ ꯃꯔꯤ ꯆꯦꯠꯅ ꯅꯨꯡꯁꯤꯅꯔꯒꯦꯕ? ꯅꯠꯇꯦ, ꯅꯪꯕꯨ ꯃꯣꯏꯒꯤ ꯅꯥꯎꯕꯤꯗꯨꯒꯤ ꯃꯃꯤ ꯃꯄꯥꯗ ꯐꯥꯎꯕ ꯂꯦꯞꯄ ꯉꯝꯈ꯭ꯔꯕ꯭ꯔꯕ ꯅꯪꯕꯣ? ꯑꯁ, ꯋꯥꯔꯤꯗꯤ ꯅꯥꯎꯇꯣꯟ ꯅꯪꯁꯨ꯫ ꯑꯩꯅ ꯃꯇꯦꯡ ꯁꯨꯝ ꯄꯥꯡꯁꯤꯜꯂꯒ ꯅꯨꯡꯁꯤꯔꯛꯇꯣꯏꯅꯦ ꯃꯥꯅ ꯑꯩꯁꯦ꯫ ꯑꯗꯣ ꯑꯄꯪꯕ ꯃꯤꯅ ꯇꯧꯗꯧꯕ ꯊꯕꯛꯅꯦ ꯄꯥꯛꯄ꯫ ꯑꯁ, ꯒꯥꯔꯤ ꯊꯥꯎ ꯂꯣꯏꯊꯣꯛꯈ꯭ꯔꯦꯅꯦ꯫" ꯅꯥꯎꯇꯣꯟꯅ ꯒꯥꯔꯤ ꯃꯆꯥꯗꯨ ꯂꯝꯕꯤꯗ ꯏꯟꯅ ꯏꯟꯅ, "ꯅꯨꯄꯤꯗ ꯃꯇꯦꯡ ꯄꯥꯡꯕ ꯍꯥꯏꯁꯤꯗꯤ ꯃꯔꯝ ꯆꯥꯕꯗ ꯃꯇꯦꯡ ꯄꯥꯡꯕ ꯚꯥꯏ꯫ ꯌꯥꯝ ꯇꯉꯥꯏ ꯐꯗ꯭ꯔꯀꯥꯟꯗ, ꯑꯅꯥ ꯑꯌꯦꯛ ꯌꯥꯎꯔꯛꯂꯀꯥꯟꯗ, ꯈꯨꯗꯣꯡꯊꯤꯕ ꯃꯥꯌꯣꯛꯅꯔꯛꯂꯀꯥꯟꯗ, ꯑꯗꯨ ꯃꯇꯝꯗꯨꯗꯗꯤ ꯅꯪ ꯅꯪꯒꯤ ꯅꯁꯥ ꯐꯥꯎꯕ ꯌꯥꯎꯅ ꯄꯥꯡꯕ ꯌꯥꯏ꯫ ꯑꯗꯨ ꯅꯠꯇꯕꯤꯗ ꯃꯣꯏ ꯃꯃꯥ ꯃꯆꯥ ꯖꯔꯗꯥ ꯆꯥꯅꯕꯒꯤ ꯃꯇꯦꯡ ꯄꯥꯡꯁꯤꯟꯕꯗꯨ ꯑꯄꯪꯕꯒꯤ ꯃꯔꯜ ꯑꯁꯤꯡꯕꯅ ꯆꯥꯏꯌꯦꯗꯣ꯫ ꯑꯗꯨꯅꯦ ꯅꯪ ꯇꯧꯔꯤꯗꯣ ꯚꯥꯏ꯫ ꯑꯗꯣ ꯅꯥꯎꯇꯣꯟ, ꯃꯣꯏ ꯌꯨꯝꯁꯦ ꯃꯣꯏ ꯃꯆꯦ ꯂꯨꯍꯣꯡꯕ ꯅꯪꯅꯅꯕ ꯁꯥꯕ ꯂꯣꯏꯁꯤꯟꯕ ꯉꯝꯗꯧ ꯃꯥꯟꯗꯦꯅ ꯃꯣꯏ ꯃꯃꯥꯅ ꯍꯥꯏꯔꯤꯁꯤꯗꯤ꯫" ꯑꯁ, ꯂꯣꯏꯔꯦꯍꯦ ꯄꯥꯛꯄ ꯅꯪꯁꯨ꯫ ꯅꯣꯏ ꯌꯨꯝꯂꯣ ꯅꯪꯅ ꯃꯣꯏꯒꯤ ꯌꯨꯝ ꯁꯥꯏꯗꯣ? ꯅꯪꯒꯤ ꯏꯃꯨꯡꯂꯕ ꯇꯅꯧꯕꯤꯒꯤ ꯏꯃꯨꯡꯗꯣ? ꯅꯪꯒꯤ ꯅꯃꯥ ꯅꯄꯥꯔꯕ ꯃꯣꯏꯗꯣ? ꯅꯪꯒꯤ ꯅꯆꯦꯔꯣ ꯁꯅꯥꯕꯤꯗꯣ? ꯅꯌꯨꯝꯅ ꯅꯨꯡꯁꯤꯠ ꯂꯥꯛꯄꯗ ꯎ ꯋꯥꯅ ꯉꯥꯛꯂꯒ ꯂꯩꯔꯦ꯫ ꯑꯗꯨꯒ ꯅꯨꯄꯤꯗꯅ ꯏꯅꯤꯡꯊꯧ ꯂꯩꯁꯦꯝꯕ ꯁꯅꯥꯖꯥꯎꯕꯒꯤ ꯃꯆꯥ ꯃꯁꯨ ꯁꯥꯗꯅ ꯂꯩꯔꯦ꯫ ꯑꯩꯅ ꯍꯥꯏꯍꯧꯔꯤꯁꯤꯅꯤꯀꯣ ꯚꯥꯏ, ꯑꯣꯏꯅꯝꯗꯕ ꯅꯨꯄꯤꯗ ꯁꯦꯜ ꯊꯥꯗꯒꯅꯨ꯫ ꯐꯪꯍꯧꯗ꯭ꯔꯒꯅꯦ, ꯋꯥꯈꯜ ꯂꯥꯏꯃꯟ ꯑꯣꯏꯗꯅ ꯅꯌꯨꯝ ꯑꯇꯦꯛꯄꯗꯨꯗꯅꯦ, ꯊꯧꯔꯤ ꯌꯥꯟꯁꯤꯟꯕꯒꯤ ꯊꯕꯛꯇꯨꯗꯤ ꯇꯧꯔꯅꯨ ꯍꯥꯏꯔꯤꯕ꯫ ꯁꯨꯝ ꯆꯥꯕ ꯌꯨꯝꯗꯣ ꯇꯦꯛꯂꯛꯇꯅ ꯁꯤꯕ꯭ꯔꯥꯁꯨ ꯁꯤꯍꯧꯗ, ꯁꯣꯏꯅꯥꯏꯔꯒ ꯑꯍꯣꯡꯕꯤ ꯗꯣꯂꯥꯏ ꯄꯨꯈꯤꯕ ꯃꯥꯏꯀꯩꯗ, "ꯗꯨꯔꯕ ꯇꯔꯥꯒꯨꯝ ꯉꯥꯜꯍꯟꯕꯤꯌꯣ, ꯑꯄꯥꯏꯕ ꯂꯩꯆꯤꯜꯒꯨꯝ ꯃꯥꯡꯈꯤꯕꯅ" ꯀꯥꯏ ꯀꯥꯏꯀꯨ ꯁꯥꯗꯅ ꯂꯩꯍꯧꯁꯤꯅꯤ꯫ ꯏꯕꯣ, ꯍꯣꯏ, ꯊꯧꯔꯤꯗꯣ ꯌꯥꯟꯒꯦ ꯍꯥꯏꯔꯒꯅ ꯃꯣꯏꯒꯤ ꯌꯨꯝ ꯑꯍꯟꯕꯗꯨꯗ ꯌꯥꯟꯕꯤꯔꯝꯂꯗꯤ ꯐꯩꯗꯣ꯫ ꯑꯣꯏꯁꯨ ꯑꯣꯏꯔꯣꯏꯗꯕ, ꯐꯪꯂꯣꯏꯗꯕ ꯅꯨꯄꯤꯗꯨꯒꯤꯗꯃꯛꯇ ꯃꯥꯡꯍꯜꯂꯤꯕ ꯃꯇꯝ, ꯄꯥꯡꯂꯤꯕ ꯃꯇꯦꯡ, ꯊꯥꯗꯔꯤꯕ ꯁꯦꯜ꯫ ꯅꯪ ꯃꯣꯏꯒꯤ ꯅꯥꯎꯕꯤꯗꯣ ꯑꯇꯣꯞꯄ ꯅꯨꯄꯥ ꯑꯃꯗ ꯆꯦꯟꯈ꯭ꯔꯒꯅꯦ꯫ ꯏꯕꯣ, ꯀꯩꯅꯣ ꯅꯥꯎꯇꯣꯟ, ꯅꯪꯅ ꯂꯣꯏ ꯈꯪ ꯎꯔꯕꯣ ꯑꯍꯣꯡꯕꯤꯒꯤ ꯃꯔꯝꯗ? ꯅꯪ ꯃꯥꯒꯤ ꯀꯔꯤ ꯋꯥꯈꯜꯂꯣꯟ ꯎꯔꯒꯦꯕ? ꯃꯄꯥꯟ ꯊꯣꯡꯈꯛ ꯎꯔꯒ ꯃꯀꯣꯛ ꯃꯃꯩ ꯁꯝꯅꯗꯕ ꯃꯤ ꯁꯥꯎꯒꯗꯕ ꯋꯥ ꯉꯥꯡꯒꯅꯨ꯫ ꯕꯨꯙꯨ, ꯒꯙꯥ, ꯒꯙꯥꯅꯦ ꯄꯨꯔꯥ ꯅꯪꯁꯦ꯫ ꯉꯥꯡꯂꯤꯕ ꯑꯐꯕ ꯋꯥꯁꯤꯡꯗꯨꯗꯤ ꯑꯃꯠꯇ ꯂꯧꯁꯤꯟꯗꯅ ꯐꯠꯇꯕ ꯉꯥꯛꯇ ꯑꯣꯏꯅ ꯇꯥꯔꯒ ꯂꯩꯔꯝꯃꯦꯕ꯫ ꯒꯙꯥ ꯍꯥꯏꯁꯤꯅꯦ, ꯑꯩ ꯒꯙꯥ! ꯀꯩꯕ? ꯑꯩꯕꯣ? ꯒꯙꯥ ꯀꯥꯏꯗꯤ? ꯅꯪ ꯒꯥꯔꯤꯗ ꯀꯥꯎꯔꯤꯗꯣ ꯀꯩꯒꯤꯅꯣ ꯍꯥ ꯄꯥꯛꯄ? ꯅꯪ ꯅꯣꯏ ꯅꯄꯥꯅ ꯂꯩꯕ ꯒꯥꯔꯤꯔꯥ ꯍꯥ ꯁꯤꯁꯦ? ꯅꯪ ꯅꯃꯥꯏꯗꯨꯗ ꯀꯤꯟꯁꯤꯅ ꯗꯤꯁꯨꯝ! ꯅꯥꯎꯇꯣꯟꯗꯨꯒꯤ ꯀꯣꯔꯣꯛ ꯀꯣꯔꯥꯛ ꯇꯥꯔꯕ ꯒꯥꯔꯤ ꯃꯆꯥꯗꯨ ꯗꯣꯛ ꯂꯥꯎꯅ ꯏꯜꯂꯝꯕꯗꯒꯤ ꯊꯥꯗꯔꯒ ꯄꯥꯛꯄꯗ ꯀꯤꯟ ꯑꯃ ꯖꯣꯞ ꯂꯥꯎꯅ ꯊꯤꯟꯖꯤꯜꯂꯤ꯫ ꯄꯥꯛꯄꯅ, "ꯅꯪ, ꯑꯁ, ꯌꯥ, ꯅꯪ ꯑꯩꯉꯣꯟꯗ ꯀꯤꯟꯅꯒ ꯊꯤꯜꯂꯛꯅꯦꯕ, ꯑꯗꯨꯒ ꯅꯣꯏ ꯅꯄꯥ ꯅꯃꯥ ꯀꯥꯏꯅꯁꯨ ꯍꯥꯏꯕ꯫ ꯅꯪ ꯍꯥꯏꯁꯤꯅꯦ ꯅꯪ꯫ ꯑꯗꯨꯗꯤ ꯑꯩꯁꯨ ꯅꯪꯉꯣꯟꯗ ꯀꯤꯟꯁꯤꯅ ꯗꯤꯁꯨꯝ!" ꯄꯥꯛꯄꯒ ꯅꯥꯎꯇꯣꯟꯒꯗꯨ ꯂꯝꯕꯤ ꯃꯌꯥꯏꯗ ꯀꯤꯟꯗꯨ ꯊꯤꯟꯒꯥꯏꯅꯔꯛꯏ꯫ ꯄꯥꯛꯄꯅ ꯅꯥꯎꯇꯣꯟꯗꯨ ꯆꯞꯄꯒ ꯎꯈ꯭ꯔꯨꯜ ꯔꯣꯗꯀꯤ ꯈꯨꯔꯥꯏ ꯈꯔ ꯍꯦꯟꯗꯣꯛꯂꯒ ꯂꯩꯕ 7MR ꯑꯃꯗꯤ ꯁꯖꯤꯋꯥ ꯖꯦꯜ ꯑꯅꯤꯒꯤ ꯀꯥꯔꯛꯀꯤ ꯏꯁꯤꯔꯧ ꯔꯣꯗꯀꯤ ꯂꯝꯕꯤ ꯃꯇꯥꯏꯗ ꯂꯩꯕ ꯈꯣꯡꯕꯥꯜꯗꯨꯗ ꯅꯝꯅꯔꯤ ꯃꯣꯏ ꯑꯅꯤ꯫ ꯒꯥꯔꯤ ꯃꯌꯥꯝ ꯑꯃꯁꯨ ꯈꯥꯝꯃ ꯈꯥꯝꯃꯒ ꯌꯦꯡꯅꯔꯤ, ꯑꯗꯨꯕꯨ ꯏꯔꯥꯡ ꯐꯠꯇꯕꯅꯤꯅ ꯀꯅꯥꯃꯠꯇꯅ ꯈꯥꯝꯕ ꯆꯪꯅꯗꯦ꯫ ꯐꯨꯅꯕ ꯌꯦꯡꯕ ꯅꯨꯄꯥ ꯑꯃꯅ, "ꯏꯇꯥꯎ, ꯈꯥꯝꯗꯣꯛꯄꯤꯕꯅ ꯐꯔꯣꯏꯗ꯭ꯔꯣ?" "ꯏꯔꯥꯡ ꯐꯠꯇꯦ꯫ ꯁꯦꯠ ꯁꯦꯠ ꯂꯥꯎꯅ ꯑꯃꯨꯛ ꯀꯥꯞꯊꯔꯛꯑꯗꯤ ꯑꯍꯩ ꯑꯄꯥ ꯁꯥꯔꯨꯕ ꯑꯩꯈꯣꯏ ꯃꯔꯨ ꯆꯥꯔꯒ ꯇꯣꯛꯅꯤꯕꯣ꯫ ꯑꯗꯨꯏ ꯁꯔꯨꯛ ꯀꯅꯥꯅ ꯉꯝꯒꯦ ꯌꯦꯡꯕꯤꯁꯤ꯫ ꯀꯅꯥꯅ ꯉꯝꯃꯤ ꯉꯝꯗꯦꯗꯨꯗꯤ ꯍꯣꯔꯦꯟ ꯌꯨꯝꯗꯒꯤ ꯑꯗꯨꯝ ꯌꯦꯡꯉꯁꯤ꯫ ꯑꯁꯣꯝꯗ ꯃꯣꯕꯥꯏꯜꯗ ꯚꯤꯗꯤꯑꯣ ꯃꯌꯥꯝ ꯑꯃ ꯅꯝꯂꯤ꯫ ꯍꯣꯔꯦꯟ ꯐꯦꯁꯕꯨꯛꯇꯒꯤ ꯌꯦꯡꯉꯁꯦꯕ꯫ ꯃꯣꯏꯅ ꯚꯥꯏꯔꯦꯜ ꯑꯗꯨꯝ ꯆꯠꯍꯜꯂꯛꯀꯅꯤꯕ꯫" ꯅꯥꯎꯇꯣꯟꯅ ꯄꯥꯛꯄꯗꯨ ꯈꯣꯡꯕꯥꯜꯗ ꯂꯩꯈꯣꯝ ꯏꯇꯩ ꯇꯩꯅ ꯅꯝꯁꯤꯜꯂꯒ ꯂꯥꯎꯔꯛꯑꯦ꯫ ꯍꯣꯏ, ꯅꯣꯏ ꯚꯤꯗꯤꯑꯣ ꯅꯝꯂꯒ ꯐꯦꯁꯕꯨꯛꯇꯒ ꯊꯥꯒꯠꯂꯛꯂꯕ, ꯅꯣꯏ ꯑꯩꯅ ꯀꯦꯁ ꯇꯧꯔꯛꯑꯦ ꯌꯦꯡꯉꯨ, ꯊꯥꯒꯠꯂꯛꯂꯤꯕ ꯃꯤꯗꯣ꯫" ꯅꯥꯎꯇꯣꯟꯒ ꯄꯥꯛꯄꯒ ꯀꯧꯅꯗꯕ ꯀꯨꯏꯔꯦ꯫ ꯄꯥꯛꯄꯁꯨ ꯅꯥꯎꯇꯣꯟꯗ ꯍꯦꯟꯅ ꯁꯤꯡꯅꯈ꯭ꯔꯦ, ꯅꯥꯎꯇꯣꯟꯅ ꯄꯥꯛꯄꯗ ꯈꯔ ꯅꯞꯂꯨꯕꯒꯤ꯫ ꯄꯥꯛꯄꯒꯤ ꯃꯃꯥꯒꯤ ꯐꯤꯔꯣꯏ ꯅꯨꯃꯤꯠꯅꯤ꯫ ꯇꯣꯃꯥꯜꯅ, "ꯁꯦꯜꯁꯤꯗꯤ ꯐꯖꯅ ꯄꯨꯊꯔꯦ꯫ ꯀꯃꯥꯏ ꯇꯧꯅꯤ ꯄꯥꯛꯄ? ꯅꯌꯥꯝꯕꯁꯤꯡꯒꯤ ꯄꯨꯊꯣꯛꯐꯝ ꯊꯣꯛꯄ ꯈꯔ ꯈꯔ ꯄꯨꯊꯣꯛꯂꯒ ꯃꯣꯏꯗꯤ ꯆꯥꯛ ꯆꯥꯕ ꯐꯥꯎꯕ ꯑꯃꯠꯇ ꯌꯥꯎꯗꯦ꯫ ꯊꯕꯛ ꯁꯨꯇꯤ ꯂꯧꯊꯣꯛꯄ ꯌꯥꯗꯦꯗꯅ꯫ ꯃꯤꯒꯤ ꯃꯃꯥꯡꯗ ꯑꯣꯟꯊꯣꯛꯅ ꯆꯥꯡ ꯇꯥꯅ ꯏꯀꯥꯏꯔꯤꯗ ꯉꯁꯤꯗꯤ ꯏꯆꯥꯅꯤ ꯍꯥꯏꯕꯗ ꯃꯣꯏꯁꯦ꯫ ꯄꯥꯕ, ꯄꯣꯠꯆꯩ ꯋꯥꯏꯔꯨꯕꯒꯤꯁꯤꯗꯤ ꯃꯣꯏꯗꯒꯤ ꯈꯔ ꯈꯔ ꯄꯤꯌꯣ ꯍꯥꯏꯁꯦ꯫ ꯅꯌꯥꯝꯕ ꯌꯥꯏꯃꯁꯦ ꯅꯇꯩꯃꯒ ꯊꯣꯔꯛꯂꯦ꯫ ꯑꯩ ꯍꯥꯏꯒꯦ꯫ ꯌꯥꯏꯃ, ꯐꯤꯔꯣꯏꯅꯤꯅ ꯄꯣꯠꯌꯦꯡ ꯄꯤꯅꯕꯁꯨ ꯅꯠꯇꯕꯅꯤꯅ ꯁꯦꯜ ꯄꯨꯊꯔꯦꯅꯦ꯫ ꯀꯃꯥꯏꯅ ꯇꯧꯁꯤꯒꯦ ꯄꯣꯠ ꯆꯩ ꯋꯥꯏꯕꯒꯤ ꯁꯦꯜꯁꯦ?" "ꯍꯣꯔꯦꯟ ꯑꯩꯒꯤ ꯍꯥꯞꯐꯝ ꯊꯣꯛꯄ ꯍꯥꯞꯄꯛꯀꯅꯤ ꯄꯥꯕ꯫ ꯑꯩ ꯊꯕꯛ ꯂꯩ꯫ ꯅꯨꯄꯤ ꯃꯄꯥꯝꯒꯤ ꯑꯉꯥꯡ ꯆꯦꯟꯕ ꯆꯣꯡꯕ ꯌꯥꯎꯕ ꯃꯥꯜꯂꯦ꯫ ꯆꯠꯂꯨꯈꯤꯅꯤ꯫" ꯌꯥꯏꯃꯒꯤ ꯅꯨꯄꯤꯗꯨ ꯊꯣꯡꯒꯥꯜꯗ, "ꯆꯥꯕꯁꯨ ꯌꯥꯎꯗꯅ ꯀꯩꯅꯣ ꯇꯌꯥꯏ? ꯑꯗꯨꯒ ꯄꯣꯠꯌꯦꯡ ꯄꯤꯅꯗ꯭ꯔꯁꯨ ꯂꯥꯏꯗ ꯀꯠꯂꯝꯂꯤꯕ ꯁꯦꯜꯗꯨꯅ ꯃꯔꯥꯏ ꯁꯤꯟꯖꯁꯅꯤ꯫ ꯀꯩꯝ ꯍꯥꯏꯔꯨꯅꯨ꯫" ꯇꯣꯃꯥꯜꯅ ꯄꯥꯛꯄꯗ, "ꯅꯪꯒꯤ ꯌꯨꯝ ꯁꯥꯕꯒꯤ ꯈꯨꯠꯁꯨꯃꯟꯗꯣ ꯈꯔ ꯍꯥꯏꯌꯨꯗꯅ ꯄꯥꯛꯄ꯫ ꯅꯌꯥꯝꯕ ꯑꯅꯤꯁꯤꯗꯤ ꯄꯥꯞ ꯆꯦꯜꯂꯕ ꯉꯥꯛꯇꯅꯤ꯫ ꯑꯗꯨꯒ ꯄꯥꯞ ꯄꯨꯔꯛꯂꯤꯕꯁꯤꯅ ꯅꯇꯩꯃ ꯑꯅꯤꯁꯤꯅꯤ꯫ ꯄꯥꯄꯤ ꯃꯔꯤ ꯑꯁꯦꯡꯕꯁꯦ꯫" "ꯄꯥꯕ, ꯃꯣꯏ ꯌꯨꯝ ꯁꯥꯕ ꯀꯟꯅ ꯂꯣꯏꯁꯤꯜꯂꯛꯄꯒꯤ ꯁꯦꯜ ꯌꯥꯝ ꯀꯟꯅ ꯆꯤꯜꯂꯤ ꯃꯥꯜꯂꯦ꯫ ꯑꯗꯨꯒꯤ ꯍꯥꯏꯕ ꯉꯝꯗ ꯂꯩꯔꯦ꯫" "ꯄꯥꯛꯄ, ꯑꯣꯏꯒꯗꯕ ꯃꯥꯏ ꯄꯥꯛꯀꯗꯕ ꯂꯝꯕꯤꯗ ꯍꯣꯠꯅꯁꯤ꯫ ꯑꯣꯏꯔꯣꯏꯗꯕ, ꯏꯀꯥꯏꯕ, ꯆꯣꯞꯄ ꯑꯃꯗꯤ ꯊꯃꯣꯏ ꯀꯥꯏꯕ ꯅꯪꯍꯧꯒꯗꯧꯕ ꯃꯤꯗ ꯃꯪꯂꯥꯟ ꯈꯛ ꯊꯝꯒꯅꯨ ꯍꯥꯏꯔꯤꯕꯁꯤꯅꯤ꯫ ꯏꯇꯤꯛ ꯏꯄ ꯐꯥꯎꯕ ꯆꯥꯗ꯭ꯔꯤꯉꯩꯗ ꯌꯨꯝꯗꯅ ꯆꯦꯡꯐꯨ ꯐꯥꯎꯕ ꯊꯟꯕ ꯉꯝꯗ꯭ꯔꯒ ꯂꯣꯛꯇꯥꯛꯇ ꯊꯨꯝ ꯍꯩꯊꯒꯅꯨ꯫ ꯅꯁꯥ ꯅꯇꯤꯛ ꯆꯥꯈꯣ ꯍꯥꯏꯔꯤꯕꯁꯤꯅꯤ꯫ ꯈꯣꯡ ꯅꯥꯝꯃ ꯇꯦꯛꯂꯤꯉꯩ ꯈꯣꯡ ꯑꯅꯤꯃꯛ ꯊꯨꯗꯦꯛꯀꯦ ꯑꯃꯨꯛ ꯈꯟꯒꯅꯨꯀꯣ ꯏꯕꯨꯡꯉꯣ꯫" ꯄꯥꯛꯄꯗꯨ ꯃꯄꯥꯅ ꯍꯥꯏꯔꯤꯕꯗꯨꯁꯨ ꯃꯅꯥꯗ ꯇꯥꯗꯦ꯫ ꯃꯥꯗꯤ ꯑꯍꯣꯡꯕꯤꯗꯨ ꯊꯥꯖꯔꯤ꯫ ꯑꯍꯣꯡꯕꯤꯒꯤ ꯑꯣꯏꯗ ꯃꯤꯆꯤꯒꯤ ꯂꯥꯡꯗꯨ ꯊꯨꯈ꯭ꯔꯦ꯫ ꯁꯅꯥꯕꯤꯗꯨ ꯑꯍꯣꯡꯕꯤꯒ ꯖꯣꯕ ꯀꯥꯔꯗ ꯁꯨꯐꯝ ꯃꯐꯝ ꯑꯃꯗ ꯊꯥꯡ ꯃꯆꯥ ꯑꯃꯃꯝ ꯄꯥꯏꯔꯒ ꯅꯥꯄꯤ ꯃꯀꯥ ꯑꯃꯃꯝ ꯌꯥꯜꯂꯒ ꯁꯅꯥꯕꯤꯅ, "ꯅꯥꯎꯕꯤ, ꯗꯥ ꯄꯥꯛꯄ ꯑꯥꯗ ꯃꯇꯣꯝꯇ ꯑꯩꯈꯣꯏꯗ ꯌꯦꯡꯂꯒ ꯐꯝꯂꯤꯁꯦ, ꯆꯪꯉꯨꯁꯤ꯫ ꯆꯦ, ꯃꯥꯒꯤ ꯃꯔꯨꯞꯀꯤ ꯋꯥꯗꯣ ꯍꯥꯏꯐꯦꯠ ꯅꯪꯅ ꯈꯔ ꯍꯪꯗꯣꯛꯎ꯫ ꯏꯃꯥꯅ ꯑꯩꯉꯣꯟꯗ ꯈꯔ ꯇꯛꯁꯤꯜꯂꯣꯅ ꯇꯧ ꯂꯩꯔꯦꯕ꯫ ꯍꯣꯏ, ꯂꯥꯛꯑꯣ, ꯆꯪꯉꯁꯤ꯫ ꯑꯩ ꯋꯥꯔꯤ ꯍꯧꯗꯣꯛꯀꯦꯕ꯫" ꯃꯆꯤꯜ ꯃꯅꯥꯎꯗꯨ ꯄꯥꯛꯄꯒꯤ ꯃꯅꯥꯛꯇ ꯐꯝꯈꯤ꯫ ꯂꯩꯀꯥꯏꯒꯤ ꯅꯍꯥ ꯈꯔꯅ ꯎꯏ꯫ ꯅꯥꯎꯇꯣꯟꯁꯨ ꯌꯥꯎꯔꯤ꯫ ꯅꯍꯥ ꯑꯃꯅ, "ꯅꯥꯎꯇꯣꯟ, ꯃꯣꯏꯒꯤ ꯇꯅꯨꯕꯤꯍꯣꯏꯒꯤ ꯌꯨꯝꯁꯤꯗꯤ ꯃꯣꯏ ꯃꯆꯥꯅꯨꯄꯤ ꯀꯣꯏꯕ ꯅꯤꯉꯣꯜ ꯃꯋꯥꯁꯤꯡꯅ ꯁꯥꯕꯤ ꯂꯩꯔꯦ ꯍꯥꯏꯔꯤꯅꯦ꯫ ꯃꯣꯏ ꯌꯨꯝ ꯑꯌꯥꯝꯕ ꯁꯔꯨꯛꯁꯨ ꯁꯅꯥꯕꯤ ꯀꯣꯏꯕ ꯅꯨꯄꯥꯗꯨꯅ ꯁꯦꯜ ꯇꯞ ꯇꯥꯡꯈꯩ ꯊꯥꯗꯕꯤꯕ ꯃꯥꯜꯂꯦꯅꯦ꯫ ꯅꯨꯄꯥꯗꯨꯅ ꯁꯅꯥꯕꯤꯁꯦ ꯆꯦꯟꯁꯦ ꯍꯥꯏꯕꯗ ꯁꯅꯥꯕꯤꯅ ꯃꯣꯏ ꯌꯨꯝꯁꯦ ꯁꯥꯕ ꯍꯥꯟꯅ ꯂꯣꯏꯁꯤꯜꯂꯣ, ꯑꯗꯨꯒ ꯆꯦꯟꯁꯦꯅ ꯍꯥꯏ ꯃꯥꯜꯂꯦꯅꯦ꯫ ꯄꯨꯡꯂꯣꯏ ꯂꯣꯏꯕꯤ ꯃꯃꯥ ꯃꯆꯥꯅꯤꯅꯦ꯫" "ꯑꯗꯨꯒꯤ ꯗꯁꯥꯅꯦ ꯍꯧꯖꯤꯛ ꯄꯥꯛꯄꯗ ꯇꯥꯗꯣꯏꯁꯦ ꯚꯥꯏ꯫ ꯑꯩꯈꯣꯏꯅ ꯍꯥꯏꯕꯁꯨ ꯂꯧꯗ꯭ꯔꯃꯤꯅ ꯀꯨꯝꯍꯩ ꯑꯣꯏꯅ ꯌꯦꯡ ꯂꯩ ꯇꯥꯕꯅꯤ ꯚꯥꯏ꯫ ꯃꯨꯠꯂꯝꯗꯥꯏ ꯊꯥꯎꯃꯩ ꯌꯥꯝ ꯉꯥꯜꯂꯦꯗꯣ, ꯑꯗꯨꯅꯤ ꯄꯥꯛꯄꯒꯤꯁꯦ꯫ ꯑꯗꯨ ꯅꯥꯎꯇꯣꯟ, ꯄꯥꯛꯄꯗꯤ ꯃꯥꯏꯊꯣꯡꯁꯦ ꯏꯉꯥꯟ ꯉꯥꯟꯅ ꯎꯗꯦꯗ꯫ ꯕꯦꯇ꯭ꯔꯤ ꯌꯥꯎꯗ꯭ꯔꯕ ꯖꯥꯠꯂꯥ? ꯑꯍꯣꯡꯕꯤꯅ ꯂꯨꯄꯥ ꯀꯌꯥꯒꯤ ꯗꯤꯃꯥꯟ ꯇꯧꯁꯤꯜꯂꯛꯑꯖꯥꯠꯅꯣ ꯄꯥꯛꯄꯗ?" "ꯄꯥꯛꯄꯒꯤ ꯃꯔꯨꯞꯇꯣ ꯑꯍꯣꯡꯕꯤ ꯃꯃꯥ ꯃꯆꯥꯅ ꯂꯧꯗꯣꯏ ꯀꯟꯅ ꯊꯦꯝꯂꯤꯕꯅꯤ꯫ ꯑꯗꯨꯒꯤ ꯕꯦꯇ꯭ꯔꯤ ꯂꯣ ꯆꯠꯄ ꯑꯣꯏꯔꯝꯅꯤ꯫ ꯀꯩꯝ ꯍꯥꯏꯔꯨꯁꯤ꯫" ꯁꯣꯝꯗ ꯁꯅꯥꯕꯤꯅ ꯄꯥꯛꯄꯗ, "ꯅꯨꯡꯁꯤꯕ ꯍꯥꯏꯕꯁꯤꯗꯤ ꯃꯇꯦꯡ ꯄꯥꯡꯂꯤꯈꯩ ꯑꯣꯛꯄ ꯅꯥꯏꯕ ꯅꯠꯇꯦꯗ ꯄꯥꯛꯄ꯫ ꯅꯪꯅ ꯑꯩꯈꯣꯏ ꯅꯥꯎꯕꯤꯒꯤ ꯃꯇꯦꯡ ꯄꯥꯡꯂꯤꯉꯩ ꯅꯥꯎꯕꯤꯅ ꯅꯪ ꯅꯨꯡꯁꯤꯕ ꯍꯦꯜꯂꯛꯇꯣꯏꯅꯤ꯫ ꯑꯩꯈꯣꯏ ꯗꯥꯅꯁꯨ ꯑꯩꯈꯣꯏ ꯌꯨꯝ ꯁꯥꯕꯗ ꯃꯇꯦꯡ ꯐꯖꯅ ꯑꯗꯨꯝ ꯄꯥꯡꯉꯤ꯫ ꯏꯃꯥꯒ ꯄꯥꯕꯒꯅ ꯆꯦꯛ ꯁꯨꯕ ꯍꯩꯕꯒꯤ ꯃꯣꯏꯅ ꯁꯨꯝ ꯁꯥꯖꯈꯤꯕꯒꯤ ꯃꯤ ꯅꯦꯛꯅꯗꯕꯩ ꯋꯥꯅꯤ꯫ ꯗꯥ ꯄꯥꯛꯄꯅ ꯑꯃꯨꯛꯁꯨ ꯃꯇꯦꯡ ꯄꯥꯡꯕꯤꯕꯒꯤ꯫ ꯑꯗꯨꯏ ꯑꯩꯈꯣꯏ ꯗꯥꯒ ꯗꯥ ꯄꯥꯛꯄꯒꯅ ꯑꯆꯧꯕ ꯑꯔꯨꯝꯕ ꯁꯦꯟꯐꯝ ꯑꯃꯗꯤ ꯃꯇꯦꯡ ꯄꯥꯡꯕꯤꯔꯕꯅꯤ꯫" "ꯑꯗꯣ ꯉꯥꯏꯈꯣꯆꯦ, ꯑꯍꯣꯡꯕꯤ, ꯅꯨꯃꯤꯗꯥꯡ ꯅꯨꯄꯥ ꯑꯃ ꯕꯨꯂꯦꯠ ꯊꯧꯔꯒ ꯍꯦꯛ ꯍꯦꯛ ꯂꯥꯛꯑꯦ ꯍꯥꯏꯁꯦ ꯀꯅꯥꯅꯣ?" "ꯀꯩꯅꯣ ꯗꯥ ꯄꯥꯛꯄ, ꯃꯤ ꯂꯥꯛꯆꯕꯕꯨ? ꯑꯗꯣ ꯑꯩ ꯂꯨꯝꯕ ꯂꯥꯛꯄ ꯅꯨꯄꯥ ꯑꯣꯏꯔꯦ ꯈꯜꯂꯣ, ꯅꯪ ꯀꯩ ꯑꯣꯏꯔꯤꯒꯦ?" ꯄꯥꯛꯄꯗꯨ ꯃꯁꯥꯗꯨ ꯐꯣꯡ ꯐꯣꯡ ꯁꯥꯅ ꯃꯄꯤ ꯏꯔꯥ ꯆꯦꯜꯂꯤ꯫ ꯁꯅꯥꯕꯤꯅ, "ꯅꯥꯎꯕꯤ, ꯅꯪ ꯉꯔꯥꯡ ꯑꯍꯤꯡ ꯇꯨꯝꯗꯕ꯭ꯔꯣ? ꯆꯤꯔꯣꯜ ꯐꯥꯔꯣꯜ ꯌꯥꯝ ꯉꯥꯡꯂꯤꯗꯨꯕꯣ?" "ꯗꯥ ꯄꯥꯛꯄ, ꯀꯅꯥꯝ ꯅꯠꯇꯦꯁꯦ꯫ ꯑꯩꯈꯣꯏ ꯅꯥꯎꯕꯤꯗ ꯉꯥꯎꯖꯕ ꯅꯨꯄꯥꯅꯤ꯫ ꯅꯥꯎꯕꯤ ꯂꯨꯝꯕ ꯀꯨꯏꯔꯝꯅꯤ꯫ ꯅꯥꯎꯕꯤꯁꯦ ꯄꯥꯝꯃꯦ ꯍꯥꯏꯕ ꯀꯨꯏꯔꯝꯅꯦꯕ꯫ ꯑꯗꯨꯏꯅꯦ ꯑꯩꯅ ꯅꯥꯎꯕꯤꯁꯦ ꯃꯤꯀꯨꯞ ꯈꯨꯗꯤꯡꯒꯤ ꯁꯦꯟꯅꯩꯁꯦ꯫ ꯗꯥ ꯄꯥꯛꯄ, ꯈ꯭ꯋꯥꯏꯗꯩ ꯐꯕꯗꯤ ꯃꯔꯨꯞ ꯍꯥꯏꯕꯗꯣ ꯑꯗꯨ ꯊꯨꯅ ꯂꯧꯔꯒ ꯑꯩꯅ ꯍꯥꯏꯗꯣ ꯇꯧꯔꯒꯅꯦ, ꯌꯨꯝꯁꯦ ꯊꯨꯅ ꯂꯣꯏꯁꯤꯜꯂꯒ ꯅꯣꯏꯅꯤꯁꯨ ꯁꯠ ꯁꯠ ꯆꯦꯟꯅꯅꯕ ꯇꯧꯔꯣ꯫ ꯅꯠꯇ꯭ꯔꯗꯤ ꯑꯩꯈꯣꯏ ꯅꯥꯎꯕꯤꯁꯦ ꯐꯥꯔꯒ ꯄꯨꯈꯤꯕ ꯇꯥꯔꯦ꯫ ꯂꯨꯝꯃꯒ ꯂꯩꯕ ꯅꯨꯄꯥꯗꯒꯤ ꯃꯇꯦꯡ ꯄꯥꯡꯕ ꯍꯦꯟꯕ ꯅꯨꯄꯥꯅ ꯈꯨꯗꯣꯡꯆꯥꯕ ꯌꯥꯝ ꯐꯪꯕ ꯍꯦꯟꯕꯅꯤꯀꯣ, ꯗꯥ ꯄꯥꯛꯄ꯫ ꯅꯛꯀ ꯅꯛꯂꯦ, ꯂꯩꯀꯥꯏꯒꯤ ꯑꯣꯏꯔꯦ꯫ ꯃꯤꯀꯨꯞ ꯑꯃꯗ ꯍꯦꯛꯇ ꯑꯩꯈꯣꯏ ꯅꯥꯎꯕꯤꯅ ꯗꯥ ꯄꯥꯛꯄꯒꯤ ꯌꯨꯝꯗ ꯍꯦꯛꯇ ꯂꯥꯏꯅ ꯌꯧꯍꯟꯕ ꯉꯝꯗꯣꯏꯅꯦ ꯑꯩꯅ꯫ ꯗꯥ ꯄꯥꯛꯄꯅ ꯑꯩꯈꯣꯏ ꯅꯥꯎꯕꯤꯁꯦ ꯐꯥꯔ ꯐꯥꯎꯕ ꯌꯥꯔꯦ, ꯑꯩꯈꯣꯏꯗꯤ ꯀꯩꯝ ꯍꯥꯏꯔꯔꯣꯏ ꯍꯥꯏꯔꯤꯁꯤꯅꯤ꯫ ꯑꯗꯣ ꯅꯨꯄꯥꯗꯨꯗꯤ ꯂꯥꯛꯍꯜꯂꯅꯨ ꯆꯦ꯫ ꯑꯗꯨꯒ ꯑꯍꯣꯡꯕꯤ, ꯆꯦꯅ ꯍꯥꯏꯁꯦ ꯃꯨꯟꯅ ꯇꯥꯔꯦꯗꯅ꯫ ꯑꯩꯅ ꯃꯔꯨꯞꯇꯣ ꯂꯧꯔꯛꯑꯅꯤ, ꯑꯗꯨꯒ ꯅꯣꯏ ꯃꯥꯗ ꯄꯤꯒꯅꯤ꯫ ꯑꯗꯨꯒ ꯅꯪ ꯑꯩꯅ ꯆꯦꯟꯒꯅꯤ꯫ ꯅꯨꯄꯥꯗꯣ ꯉꯁꯤꯗꯒꯤ ꯂꯥꯛꯇꯅꯕꯁꯨ ꯑꯩꯅ ꯉꯥꯏꯔꯒ ꯍꯥꯏꯒꯅꯤ꯫ ꯎꯁꯤꯠꯇ꯭ꯔꯒꯅ ꯑꯩ ꯃꯁꯛ ꯇꯥꯛꯀꯅꯤ꯫ ꯑꯩ ꯅꯪꯒꯤ ꯀꯅꯥꯅꯣ ꯍꯥꯏꯕ ꯈꯪꯍꯟꯒꯅꯤ꯫ ꯁꯅꯥꯕꯤꯒ ꯑꯍꯣꯡꯕꯤꯒꯗꯤ ꯄꯥꯛꯄꯒꯤ ꯃꯑꯣꯡꯗꯨ ꯀꯤꯕ ꯑꯃꯁꯨ ꯐꯥꯎꯔꯤ꯫ ꯅꯣꯡꯃ ꯑꯍꯣꯡꯕꯤꯗꯨ ꯃꯌꯨꯝꯒꯤ ꯃꯤꯅ ꯄꯥꯝꯖꯔꯤꯕ ꯑꯍꯣꯡꯕꯤꯒ ꯅꯨꯡꯁꯤꯅꯔꯤꯕ ꯅꯨꯄꯥꯗꯨꯗ ꯄꯥꯛꯄꯒꯤ ꯋꯥ ꯄꯥꯈꯠꯅ ꯅꯨꯄꯥꯗꯨꯗ ꯇꯝꯂꯤ꯫ ꯌꯨꯝ ꯁꯥꯕ ꯌꯥꯎꯕꯗꯨꯅꯦꯕ꯫ ꯃꯥꯅ ꯃꯤꯁꯇ꯭ꯔꯤ ꯑꯣꯏꯔꯤꯅꯤ꯫ ꯃꯥꯗꯤ ꯑꯩꯁꯦ ꯅꯨꯃꯤꯠ ꯈꯨꯗꯤꯡꯒꯤ ꯁꯪꯂꯒ ꯂꯩꯕꯒꯨꯝꯕꯅꯤ꯫ ꯂꯦꯝꯕꯅ, ꯑꯁ, ꯅꯣꯏꯁꯨ ꯍꯩꯅꯗꯕ ꯑꯃ ꯌꯥꯎꯁꯤꯜꯂꯛꯑꯦ ꯁꯨꯝ꯫ ꯀꯩꯗꯧꯕꯒꯤ ꯅꯣꯏꯅ ꯃꯤꯗꯣ ꯁꯤꯖꯤꯟꯅꯔꯨꯏꯅꯣ? ꯅꯣꯏ ꯅꯣꯡꯃꯅꯦ, ꯅꯃꯥ ꯅꯆꯥ ꯗꯣꯁꯥ ꯇꯥꯕ ꯁꯣꯏꯗ꯭ꯔꯕꯅꯤ꯫ ꯇꯥꯕꯗ ꯑꯗꯨꯛ ꯌꯥꯝꯅ ꯍꯩꯅꯗꯕ ꯋꯥ꯫ ꯏꯕꯥꯅꯤ ꯆꯦꯟꯕꯅ ꯐꯅꯤ꯫ ꯗꯥ ꯂꯦꯝꯕ, ꯑꯩꯈꯣꯏ ꯆꯦ ꯂꯨꯍꯣꯡꯗ꯭ꯔꯤ, ꯃꯇꯝ ꯈꯔ ꯉꯥꯏꯌꯨ꯫ ꯅꯪꯅ ꯂꯩꯀꯥꯏ ꯃꯤ ꯀꯣꯏꯔꯛꯂꯗꯤ ꯑꯩꯁꯨ ꯆꯦꯜꯂꯁꯤ ꯍꯥꯏꯕ ꯃꯁꯥꯅ ꯇꯥꯕꯅꯤꯅꯦ꯫ ꯑꯩ ꯀꯥꯏꯗ ꯃꯥ ꯀꯣꯏꯔꯒꯦ? ꯑꯗꯨꯝꯕ ꯁꯦꯔꯥꯟ ꯇꯨꯔꯥꯟꯕ ꯃꯤ ꯁꯥꯎꯗꯕ ꯋꯥꯗꯣ ꯉꯥꯡꯂꯛꯀꯅꯣ, ꯗꯥ ꯂꯦꯝꯕ꯫ ꯅꯥꯎꯕꯤ, ꯑꯩ ꯅꯪ ꯎꯕꯁꯦ ꯈꯣꯏꯗꯧ ꯍꯦꯟꯅ ꯁꯥꯎꯅꯤꯡꯉꯛꯇꯣꯔꯦ꯫ ꯅꯪ ꯑꯩ ꯎꯕꯗ ꯌꯥꯝ ꯁꯥꯎꯅꯤꯡꯂꯗꯤ ꯑꯩ ꯆꯠꯂꯦ ꯀꯩꯅꯣ ꯑꯗꯨꯗꯤ꯫ ꯀꯅꯥꯝ ꯗꯔꯀꯥꯔ ꯇꯥꯗ꯭ꯔꯦ ꯁꯤ ꯌꯧꯔꯛꯂꯗꯤ꯫ ꯑꯍꯣꯡꯕꯤꯗꯨ ꯁꯥꯎꯔꯒ ꯆꯠꯈ꯭ꯔꯦ꯫ ꯂꯦꯝꯕꯗꯨ ꯑꯍꯣꯡꯕꯤꯗꯨ ꯌꯦꯡꯂꯒ, ꯑꯁ, ꯂꯩꯀꯥꯏ ꯅꯨꯄꯥꯗꯨꯗ ꯑꯃꯨꯛ ꯆꯦꯟꯈꯤꯗꯅꯕ꯫ ꯃꯣꯏ ꯃꯃꯥ ꯃꯆꯥꯅ ꯑꯩꯒꯤ ꯂꯣꯏꯁꯤꯟꯈ꯭ꯔꯤꯕ ꯁꯦꯜ ꯃꯌꯥꯝꯗꯣ ꯄꯨꯡꯃꯥꯡ ꯃꯥꯡꯕ ꯇꯥꯔꯦꯅꯦ꯫ ꯇꯥꯟꯅꯔꯒ ꯑꯃꯨꯛꯇ ꯊꯦꯝꯂꯨꯒꯦ꯫ ꯂꯦꯝꯕ ꯃꯥꯒꯤ ꯕꯨꯂꯦꯠꯇꯨ ꯊꯧꯔꯒ ꯑꯍꯣꯡꯕꯤꯗꯨ ꯇꯥꯟꯅꯔꯛꯏ꯫ ꯅꯨꯃꯤꯗꯥꯡ ꯄꯥꯛꯄꯗꯨ ꯑꯍꯣꯡꯕꯤ ꯍꯣꯏꯒꯤ ꯃꯌꯨꯝꯒꯤ ꯃꯔꯨꯝ ꯑꯃꯗ ꯂꯦꯞꯄꯒ, ꯉꯁꯥꯏ ꯅꯥꯎꯕꯤ ꯊꯤꯜꯂꯝꯕ ꯅꯨꯄꯥꯗꯣ ꯅꯨꯃꯤꯗꯥꯡ ꯃꯥꯅ ꯄꯤꯔꯝꯕ ꯏꯟꯁꯥꯡꯗꯣ ꯑꯊꯣꯡꯕ ꯂꯧꯕ ꯂꯥꯛꯀꯅꯤ ꯍꯥꯏꯔꯝꯕ ꯅꯠꯇ꯭ꯔꯥ? ꯑꯗꯨꯗꯤ ꯃꯥ ꯍꯧꯖꯤꯛ ꯂꯥꯛꯄ ꯇꯥꯔꯗꯤ ꯃꯥꯒ ꯋꯥꯔꯤ ꯐꯖꯅ ꯁꯥꯟꯅꯕ ꯇꯥꯕꯅꯤ꯫ ꯍꯥꯏꯕ ꯂꯧꯗ꯭ꯔꯒꯅ ꯃꯀꯣꯛꯇꯨꯗ ꯏꯟꯁꯥꯡ ꯍꯩꯖꯤꯟꯕ ꯇꯥꯕꯅꯦ ꯑꯩꯅ꯫ ꯍꯥꯏꯕ ꯇꯧꯕꯒ ꯂꯦꯝꯕꯗꯣ ꯃꯥꯒꯤ ꯕꯨꯂꯦꯠꯇꯨ ꯗꯨꯛ ꯗꯨꯛ ꯂꯥꯎꯅ ꯍꯦꯛꯇ ꯅꯨꯃꯤꯗꯥꯡ ꯄꯨꯡ 8:30ꯃꯨꯛ ꯇꯥꯕꯗꯨꯗ ꯊꯧꯖꯤꯜꯂꯛꯏ꯫ ꯑꯗꯨꯒ ꯂꯦꯝꯕꯗꯣ ꯃꯅꯥꯗ ꯃꯣꯕꯥꯏꯜꯗꯨ ꯅꯞꯁꯤꯟꯈꯤ꯫ ꯑꯍꯣꯡꯕꯤꯁꯨ ꯃꯅꯥꯀꯣꯡꯗ ꯃꯣꯕꯥꯏꯜꯗꯨ ꯅꯞꯂꯒ ꯇꯤꯐꯤꯟ ꯃꯆꯥ ꯑꯃ ꯄꯥꯏꯔꯒ ꯊꯣꯛꯂꯛꯏ꯫ ꯄꯥꯛꯄꯗꯨ ꯂꯦꯝꯕꯒꯤ ꯃꯅꯥꯛꯇ ꯗꯨꯡ ꯗꯨꯡ ꯂꯥꯎꯅ ꯆꯦꯟꯁꯤꯟꯈꯤ꯫ ꯑꯗꯨꯒ ꯂꯦꯝꯕꯗ ꯀꯤꯟꯅ ꯖꯣꯞ ꯖꯣꯞ ꯊꯤꯟꯖꯤꯟꯈꯤ꯫ ꯑꯍꯣꯡꯕꯤꯗꯨ ꯖꯨꯗ ꯌꯣꯛꯄ ꯁꯥꯗꯧꯅ ꯎꯋꯥ ꯋꯥ ꯂꯥꯎꯔꯛꯏ꯫ ꯂꯩꯀꯥꯏ ꯃꯌꯥꯝ ꯆꯦꯟꯊꯣꯛꯅꯔꯛꯏ꯫ ꯅꯨꯃꯤꯠꯁꯤꯗꯒꯤ ꯄꯥꯛꯄꯒ ꯑꯍꯣꯡꯕꯤꯒ ꯅꯨꯡꯁꯤ ꯃꯔꯤ ꯂꯩꯅꯩ ꯈꯪꯅꯔꯦ ꯂꯩꯀꯥꯏ ꯃꯌꯥꯝꯅ ꯂꯣꯏꯅ꯫ ꯂꯦꯝꯕ ꯃꯃꯥꯏ ꯈꯔ ꯀꯥꯏꯔꯒ ꯄꯥꯛꯄꯗꯨ ꯁꯤꯡꯂꯒ ꯃꯥꯒꯤ ꯋꯥꯂꯦꯠꯇꯨ ꯄꯥꯏꯈꯩ ꯑꯍꯣꯡꯕꯤꯅ ꯄꯤꯔꯛꯄ ꯇꯤꯐꯤꯟꯗꯨ ꯁꯦꯒ꯭ꯔꯥꯛꯇ ꯆꯞꯄꯒ ꯊꯧꯈ꯭ꯔꯦ꯫ ꯇꯅꯧꯕꯤꯁꯨ ꯄꯥꯛꯄꯒꯤ ꯃꯔꯜ ꯇꯞꯇꯥꯏꯈꯩ ꯂꯣꯏꯁꯤꯟꯕꯤꯔꯒ ꯁꯤꯖꯤꯟꯅꯕ ꯌꯥꯕ ꯁꯤꯖꯤꯟꯅꯔꯒ ꯈꯠꯅ ꯆꯩꯅꯕꯒꯤ ꯈꯨꯗꯣꯡꯆꯥꯕ ꯂꯧꯈ꯭ꯔꯦ꯫ ꯄꯥꯛꯄꯗ ꯁꯥꯎꯈ꯭ꯔꯦ꯫ ꯑꯗꯨꯕꯨ ꯄꯥꯛꯄꯒꯤ ꯃꯔꯨꯞ ꯂꯧꯒꯗꯕ ꯋꯥꯠꯂꯤꯕꯅ ꯇꯅꯧꯕꯤ ꯄꯥꯛꯄꯗ ꯈꯠꯅꯕꯗꯤ ꯍꯧꯗ꯭ꯔꯤ꯫ ꯑꯍꯤꯡꯗꯨ ꯄꯥꯛꯄꯒꯤ ꯃꯄꯥ ꯇꯣꯃꯥꯜꯗꯨ ꯄꯥꯛꯄꯗ ꯈꯔ ꯆꯩꯔꯝꯂꯒ ꯊꯣꯛꯈꯤꯕꯒ ꯄꯥꯛꯄꯗꯨ ꯐꯃꯨꯡꯗ, "ꯃꯇꯦꯡ ꯇꯞꯇꯥꯏ ꯄꯥꯡꯁꯤꯜꯂꯒ ꯅꯥꯎꯕꯤꯁꯦ ꯑꯩꯅ ꯅꯝꯗꯅ ꯂꯧꯒꯦ ꯌꯦꯡꯉꯨ꯫ ꯍꯌꯦꯡ ꯃꯔꯨꯞ ꯅꯠꯇ꯭ꯔꯥ? ꯗꯥꯎ ꯌꯥꯗꯅ ꯐꯥꯎꯁꯤꯜꯂꯛꯑꯗꯤ ꯃꯌꯨꯝꯗ ꯁꯦꯜꯗꯣ ꯃꯣꯏ ꯃꯃꯥ ꯃꯆꯥꯒꯤ ꯃꯃꯥꯡꯗ ꯊꯤꯟꯖꯤꯟꯒꯦ꯫ ꯖꯒꯣꯏ ꯁꯥ ꯁꯥꯗꯅ ꯆꯥꯏꯒꯦꯕ꯫ ꯃꯣꯏ ꯃꯆꯦꯅ ꯑꯩ ꯐꯖꯅ ꯄꯥꯝꯃꯤꯁꯤꯕꯨ꯫ ꯅꯥꯎꯕꯤꯁꯦ ꯐꯥꯔꯣ ꯐꯥꯎꯕ ꯍꯥꯏꯔꯤꯅꯦꯕ ꯃꯥꯅ꯫" ꯅꯣꯡꯉꯥꯟꯕꯒ ꯂꯣꯏꯕꯤꯅ ꯃꯔꯨꯞ ꯑꯣꯠꯄꯗ ꯂꯥꯏꯅ ꯇꯝꯗꯅ ꯄꯥꯛꯄꯗ ꯃꯔꯨꯞ ꯐꯥꯎꯖꯔꯦ꯫ ꯑꯗꯨꯕꯨ ꯄꯥꯛꯄꯒꯤ ꯃꯔꯨꯞ ꯐꯥꯎꯍꯜꯂꯤꯕ ꯂꯥꯏꯗꯨꯁꯨ ꯑꯐꯕ ꯂꯥꯏ ꯑꯣꯏꯔꯝꯗ꯭ꯔꯦ꯫ ꯄꯥꯛꯄ ꯃꯨꯊꯠꯄ ꯂꯥꯛꯄ ꯂꯥꯏ ꯑꯣꯏꯔꯝꯃꯤ꯫ ꯄꯥꯛꯄ ꯃꯥꯒꯤ ꯃꯔꯨꯞꯀꯤ ꯁꯦꯜꯗꯣ ꯃꯄꯥ ꯈꯪꯍꯟꯗꯅ ꯁꯅꯥꯕꯤꯗ ꯄꯤꯁꯤꯜꯂꯤ꯫ ꯁꯅꯥꯕꯤꯒ ꯑꯍꯣꯡꯕꯤꯒ ꯃꯃꯥ ꯇꯅꯧꯕꯤꯒ ꯌꯥꯎꯅ ꯁꯦꯜ ꯑꯗꯨ ꯖꯔꯗꯥ ꯑꯃꯃꯝ ꯁꯥꯏꯔꯒ ꯁꯥꯕ ꯂꯣꯏꯔꯕ ꯆꯦꯛꯀꯤ ꯌꯨꯝꯌꯥꯏꯗ ꯊꯤꯃꯤꯟꯅꯔꯤ꯫ ꯑꯗꯨꯒ ꯏꯕꯣꯆꯥꯅ ꯌꯦꯟ ꯊꯣꯡꯂꯤ꯫ "ꯑꯆꯣꯏꯕ ꯉꯥꯛꯇ ꯑꯣꯏꯔꯤꯅꯤ ꯃꯥꯒꯤꯁꯦ, ꯍꯥ ꯃꯃꯥ? ꯌꯨꯝꯁꯨ ꯁꯥꯕ ꯂꯣꯏꯁꯤꯜꯂꯦ꯫ ꯍꯧꯖꯤꯛꯇꯤ ꯅꯣꯏ ꯅꯃꯥ ꯅꯆꯥ ꯊꯣꯛꯄ ꯇꯧꯔꯣꯏ꯫ ꯅꯣꯏ ꯅꯣꯏ ꯑꯄꯥꯝꯕ ꯅꯨꯄꯥꯗ ꯆꯦꯟꯅꯈ꯭ꯔꯣ ꯍꯥꯏꯔꯤꯕ꯫" ꯇꯅꯧꯕꯤꯅ, "ꯏꯕꯦꯝꯃ, ꯅꯪ ꯂꯦꯝꯕꯒ ꯊꯨꯅ ꯎꯅꯅꯕ ꯇꯧꯔꯒ ꯆꯦꯟꯅꯅꯕ ꯇꯧ꯫" "ꯏꯃꯥ, ꯑꯩꯈꯣꯏ ꯆꯦ ꯍꯥꯟꯅ ꯆꯦꯜꯍꯜꯂꯣ꯫ ꯑꯩ ꯑꯗꯨꯒꯤ ꯕꯤꯠꯀ ꯂꯩꯇ꯭ꯔꯤꯕ꯫" "ꯑꯩꯒꯤꯗꯤ ꯌꯨꯝ ꯁꯥꯕ ꯂꯣꯏꯔꯕꯅꯤꯅ ꯆꯦꯜꯂꯁꯨ ꯌꯥꯔꯦ ꯏꯃꯥ, ꯍꯣꯡꯂꯁꯨ ꯌꯥꯔꯦꯕ꯫" ꯃꯃꯥ ꯃꯆꯥ ꯄꯨꯟꯅ ꯅꯣꯛꯃꯤꯟꯅꯩ꯫ ꯂꯦꯝꯕꯁꯨ ꯄꯥꯛꯄꯅ ꯑꯍꯣꯡꯕꯤ ꯍꯣꯏꯗ ꯁꯦꯜꯒꯤ ꯃꯇꯦꯡ ꯄꯥꯡꯉꯦ ꯍꯥꯏꯕ ꯄꯥꯎ ꯇꯥꯕꯗ ꯂꯦꯝꯕ ꯇꯣꯏꯅ ꯂꯥꯛꯏ꯫ ꯂꯦꯝꯕꯅ ꯑꯍꯣꯡꯕꯤꯗꯨ ꯅꯨꯃꯤꯗꯥꯡꯒꯤ ꯃꯇꯝꯗꯅ ꯍꯦꯟꯅ ꯂꯨꯝꯕ ꯂꯥꯛꯏ꯫ ꯃꯔꯝꯗꯤ ꯇꯥꯟꯖꯥ ꯍꯦꯛ ꯐꯪꯕꯒ ꯑꯍꯣꯡꯕꯤꯗꯨ ꯍꯦꯛꯇ ꯆꯦꯜꯂꯒꯦꯗꯅ꯫ ꯂꯦꯝꯕꯅ ꯑꯍꯣꯡꯕꯤꯗꯨ ꯅꯨꯃꯤꯗꯥꯡ ꯈꯨꯗꯤꯡꯒꯤ ꯂꯨꯝꯕ ꯂꯥꯛꯏ ꯍꯥꯏꯕ ꯄꯥꯛꯄꯁꯨ ꯄꯥꯎ ꯇꯣꯏꯅ ꯇꯥꯔꯦ꯫ ꯄꯥꯛꯄ ꯌꯥꯝꯅ ꯄꯥꯈꯠꯂꯦ꯫ ꯄꯥꯛꯄꯗꯨ ꯅꯥꯎꯇꯣꯟꯒꯤ ꯃꯇꯦꯡ ꯂꯧꯗ꯭ꯔꯕꯗꯤ ꯃꯇꯣꯝꯇꯅ ꯑꯍꯣꯡꯕꯤ ꯐꯥꯕ ꯑꯣꯏꯔꯔꯣꯏ ꯈꯪꯂꯦ꯫ ꯅꯨꯃꯤꯗꯥꯡ ꯋꯥꯏꯔꯝ ꯑꯃꯅꯤ꯫ ꯄꯥꯛꯄꯅ ꯅꯥꯎꯇꯣꯟꯗ, "ꯃꯣꯏ ꯌꯨꯝꯒꯤ ꯃꯩꯁꯨ ꯑꯩꯅ ꯂꯣꯏꯅ ꯁꯦꯝꯃꯤꯅꯦ ꯅꯥꯎꯇꯣꯟ꯫ ꯑꯩꯅ ꯃꯣꯏꯒꯤ ꯄꯥꯡꯗꯕ ꯃꯇꯦꯡ ꯂꯩꯇ꯭ꯔꯕꯅꯤ꯫ ꯑꯗꯣ ꯇꯨꯡ ꯃꯥꯡꯒꯤ ꯋꯥ ꯀꯔꯤꯃꯠꯇ ꯌꯦꯡꯂꯔꯣꯏꯁꯤ꯫ ꯑꯍꯣꯡꯕꯤꯁꯦ ꯉꯁꯤ ꯍꯦꯛꯇ ꯐꯥꯔꯁꯦ ꯅꯥꯎꯇꯣꯟ꯫" ꯅꯥꯎꯇꯣꯟꯗꯣ ꯉꯥꯏꯍꯥꯛ ꯇꯨꯃꯤꯟꯅ ꯈꯜꯂꯒ, "ꯍꯣꯏ, ꯉꯁꯤ ꯐꯥꯔꯁꯤ꯫ ꯃꯥꯒ ꯈꯪꯅꯕ ꯕꯨꯂꯦꯠ ꯊꯧꯕꯗꯣ ꯅꯨꯃꯤꯗꯥꯡ ꯈꯨꯗꯤꯡꯒꯤ ꯂꯥꯛꯏ꯫ ꯂꯩꯈꯣꯛꯅ ꯑꯩꯅ ꯁꯨꯝꯂꯒ ꯅꯥꯆꯣꯝꯅ ꯃꯤꯅ ꯁꯦꯝꯈ꯭ꯔꯦꯒꯤ ꯁꯗꯥꯅꯟꯗꯒꯤ ꯏꯁꯩꯗꯣ ꯑꯩ ꯅꯪꯅ ꯁꯛꯂꯒ ꯀꯞꯄꯗꯣ ꯇꯥꯕ ꯌꯥꯝ ꯋꯥꯅꯤꯕ꯫ ꯑꯗꯨꯅ ꯅꯣꯏ ꯅꯥꯎꯕꯤꯗꯣ ꯉꯁꯤ ꯐꯥꯔꯒ ꯆꯦꯜꯂꯁꯤ꯫ ꯅꯥꯎꯇꯣꯟ, ꯑꯩꯗꯤ ꯅꯥꯎꯕꯤꯒ ꯐꯪꯍꯧꯗ꯭ꯔꯗꯤ ꯌꯨꯒ ꯊꯤ ꯊꯛꯊꯔꯛꯀꯅꯤꯌꯦ ꯅꯥꯎꯇꯣꯟ꯫" "ꯅꯪꯗꯤ ꯌꯨꯗꯤ ꯉꯥꯟꯅ ꯊꯛꯄ ꯌꯥꯔꯦꯗ ꯚꯥꯏ꯫ ꯅꯪꯅ ꯊꯛꯇꯅ ꯁꯨꯝ ꯉꯥꯎꯔꯒ ꯂꯩꯕꯗꯨꯗ ꯑꯩꯁꯨ ꯌꯨ ꯊꯛꯑꯣ ꯍꯥꯏꯗꯕꯩ ꯋꯥꯅꯤ꯫" "ꯀꯩꯅꯣ ꯅꯪ ꯍꯥꯏꯗꯨꯕꯣ ꯅꯥꯎꯇꯣꯟ?" "ꯀꯩꯝ ꯅꯠꯇꯦ꯫ ꯑꯩꯈꯣꯏꯗ ꯒꯥꯔꯤ ꯂꯧꯊꯣꯛꯂꯨꯁꯤ ꯂꯥꯛꯑꯣ ꯍꯥꯏꯕ꯫" ꯅꯨꯃꯤꯗꯥꯡꯗꯨ ꯅꯥꯎꯇꯣꯟꯒ ꯄꯥꯛꯄꯒꯅ ꯑꯍꯣꯡꯕꯤꯗꯣ ꯖꯔꯗꯥ ꯇꯂꯞ ꯄꯤꯖꯒꯦꯅ ꯀꯧꯊꯣꯛꯂꯒ ꯆꯤꯡꯂꯨꯔꯕ ꯃꯥꯜꯂꯦ꯫ ꯂꯩꯀꯥꯏ ꯃꯌꯥꯝꯅ ꯃꯣꯏ ꯑꯍꯨꯝꯗꯨ ꯐꯥꯔꯦ꯫ ꯇꯅꯧꯕꯤꯅ ꯈꯨꯜꯗ ꯃꯆꯥꯅꯨꯄꯤꯗꯨ ꯄꯥꯛꯄꯅ ꯆꯦꯜꯂꯨꯕꯒꯤ ꯋꯥꯀꯠ ꯊꯥꯡꯒꯠꯂꯛꯂꯦ꯫ ꯃꯁꯥꯅ ꯌꯥꯗꯅ ꯅꯨꯄꯥꯅ ꯅꯨꯄꯤ ꯐꯥꯕꯒꯤ ꯂꯨꯄꯥ ꯂꯥꯈ 5ꯒꯤ ꯏꯖꯠ ꯗꯥꯕꯤ ꯄꯥꯛꯄꯗ ꯒꯤꯠ ꯍꯦꯛꯇ ꯅꯝꯃꯦ ꯇꯅꯧꯕꯤꯅ꯫ ꯂꯩꯀꯥꯏ ꯈꯨꯜ ꯀꯨꯝꯍꯩ ꯑꯣꯏꯅꯩ꯫ ꯑꯗꯨꯕꯨ ꯄꯥꯛꯄꯒ ꯑꯍꯣꯡꯕꯤꯒ ꯅꯨꯡꯁꯤ ꯃꯔꯤ ꯂꯩꯅꯕ ꯑꯃꯗꯤ ꯄꯥꯛꯄꯅ ꯇꯅꯧꯕꯤꯒꯤ ꯏꯃꯨꯡꯗ ꯑꯃꯗꯤ ꯌꯨꯝ ꯁꯥꯕꯗ ꯄꯥꯡꯈꯤꯕ ꯃꯇꯦꯡ ꯀꯌꯥꯁꯤꯡ ꯈꯨꯜ ꯂꯣꯏꯅ ꯈꯪꯕꯗ ꯅꯠꯇꯅ, ꯄꯥꯛꯄꯅ ꯈꯨꯜꯒꯤ ꯃꯤꯑꯣꯏꯁꯤꯡꯗ ꯋꯥꯔꯤ ꯂꯣꯏꯅ ꯂꯤꯊꯣꯔꯛꯄꯗ ꯅꯠꯇꯅ, ꯑꯍꯣꯡꯕꯤꯅ ꯑꯇꯣꯞꯄ ꯅꯨꯄꯥ ꯀꯣꯏꯔꯝꯕꯒꯤ ꯄꯥꯛꯄꯅ ꯑꯍꯣꯡꯕꯤ ꯆꯤꯡꯕꯅꯤ ꯍꯥꯏꯕꯁꯤꯁꯨ ꯈꯨꯜ ꯂꯩꯀꯥꯏꯅ ꯂꯣꯏꯅ ꯈꯪꯅꯔꯤ꯫ ꯑꯗꯨꯒ ꯇꯅꯧꯕꯤꯒꯤ ꯃꯃꯥ ꯃꯆꯥꯅ ꯃꯥꯕꯨ ꯂꯩꯈꯥ ꯇꯥꯍꯜꯂꯦꯅꯁꯨ ꯀꯞꯂꯒ ꯃꯌꯥꯝꯗ ꯏꯄꯪ ꯄꯪꯅ ꯋꯥꯔꯤ ꯂꯤꯖꯔꯤ꯫ ꯑꯗꯨꯕꯨ ꯃꯄꯥ ꯇꯣꯃꯥꯜꯗꯤ ꯃꯃꯥꯏ ꯊꯝꯐꯝ ꯂꯩꯇ꯭ꯔ ꯃꯥꯜꯂꯦ꯫ ꯃꯀꯣꯛꯇ ꯈꯨꯗꯩ ꯀꯨꯞꯄꯒ ꯐꯝꯂꯦ꯫ ꯑꯍꯣꯡꯕꯤꯒ ꯄꯥꯛꯄꯒꯒꯤ ꯑꯁꯦꯡꯕ ꯋꯥꯔꯤ ꯃꯌꯥꯝꯗ ꯁꯕꯥꯛ ꯐꯥꯛꯂꯦ꯫ ꯑꯁꯨꯝꯅ ꯄꯥꯛꯄꯅ ꯑꯍꯣꯡꯕꯤꯒꯤ ꯏꯃꯨꯡꯗ ꯄꯥꯡꯈꯤꯕ ꯃꯇꯦꯡ ꯑꯃꯗꯤ ꯃꯣꯏ ꯑꯅꯤ ꯅꯨꯡꯁꯤꯅꯩ ꯍꯥꯏꯕ ꯃꯌꯥꯝꯅ ꯈꯪꯕꯗꯨꯅ ꯈꯨꯜ ꯂꯩꯀꯥꯏꯅ ꯄꯥꯛꯄ ꯂꯥꯟꯗꯦ ꯍꯥꯏꯕ ꯋꯥꯐꯝꯗ ꯑꯔꯣꯏꯕ ꯋꯥꯔꯦꯞ ꯂꯧꯔꯝꯃꯤ꯫ ꯑꯗꯨꯕꯨ ꯄꯥꯛꯄꯅ ꯇꯧꯔꯨꯕ ꯐꯖꯗꯕ ꯊꯕꯛ ꯑꯗꯨꯒꯤꯗꯃꯛꯇ ꯈꯨꯜꯅ ꯄꯥꯛꯄꯁꯨ ꯇꯅꯧꯕꯤꯒꯤ ꯏꯃꯨꯡꯗ ꯂꯥꯜꯂꯦ ꯍꯥꯏꯅ ꯍꯥꯏꯖꯍꯜꯂꯝꯃꯤ꯫ ꯂꯨꯄꯥ ꯂꯥꯈ 5ꯗ ꯌꯣꯟꯕ ꯏꯆꯥꯅꯨꯄꯤꯁꯦ ꯂꯨꯄꯥ 20,000 ꯈꯛ ꯁꯤꯠꯂꯦ ꯍꯥꯏꯗꯅ ꯇꯅꯧꯕꯤꯗꯨ ꯑꯣꯛ ꯈꯣꯡꯅ ꯃꯈꯣꯡꯗꯨ ꯇꯤꯡꯊꯣꯛꯂꯒ ꯌꯨꯝꯌꯥꯏꯗ ꯀꯞꯂꯤ꯫ ꯃꯔꯝꯗꯤ ꯈꯨꯟ ꯄꯨꯕ ꯃꯤꯑꯣꯏꯁꯤꯡꯅ ꯄꯥꯛꯄꯅ ꯇꯧꯔꯨꯕ ꯑꯁꯣꯏꯕ ꯊꯕꯛ ꯑꯗꯨꯒꯤ ꯂꯨꯄꯥ 20,000 ꯐꯥꯏꯟ ꯈꯨꯜꯗ ꯊꯤꯍꯟꯕꯒꯤꯗꯃꯛ꯫ ꯉꯁꯤꯗꯤ ꯄꯥꯛꯄ ꯂꯩꯀꯥꯏ ꯈꯨꯜꯒꯤ ꯅꯨꯄꯤ ꯑꯉꯥꯡꯁꯤꯡꯕꯨ ꯃꯆꯦ ꯃꯆꯜ ꯑꯃꯒꯨꯝꯅ ꯈꯟꯕ ꯍꯧꯈ꯭ꯔꯦ꯫ ꯑꯗꯨꯒ ꯇꯅꯧꯕꯤꯒꯤ ꯏꯃꯨꯡꯗꯤ ꯂꯩꯀꯥꯏ ꯃꯤꯌꯥꯝꯅ ꯇꯤꯟ ꯁꯤꯠꯅꯕ ꯍꯥꯏꯕꯗꯣ ꯑꯣꯏꯔꯝꯃꯤ꯫ ꯑꯍꯣꯡꯕꯤꯒꯤ ꯅꯨꯄꯥ ꯂꯦꯝꯕꯁꯨ ꯄꯥꯎꯗꯨ ꯇꯥꯕꯗ ꯑꯍꯣꯡꯕꯤꯒꯤ ꯃꯅꯥꯛꯇ ꯑꯃꯨꯛ ꯍꯟꯅ ꯂꯥꯛꯈꯤꯗ꯭ꯔꯦ꯫ ꯃꯔꯝꯗꯤ ꯑꯍꯣꯡꯕꯤ ꯆꯦꯟꯕ ꯀꯤꯕꯒꯤ, ꯂꯨꯄꯥ ꯂꯥꯈ 5 ꯂꯩꯇꯕꯒꯤ꯫